ꯊꯥꯡꯖꯒꯦ ꯀꯩꯅꯣꯅꯦ ꯀꯩꯅꯣꯝ ꯊꯥꯡꯖꯒꯦꯕ ꯉꯥꯎꯕ ꯉꯥꯎꯖꯥꯠꯂ ꯁꯤꯕ ꯃꯀꯣꯛ ꯈꯔ ꯆꯥꯛꯄ꯭ꯔꯥ ꯀꯩꯅꯣ ꯇꯥꯁꯤꯟꯅꯗ꯭ꯔꯤꯅꯦ ꯃꯥꯏꯁꯦ ꯁꯛꯇꯥꯁꯤꯒ ꯃꯤꯕꯨ ꯃꯥꯗꯧꯂ 이마! 해! 너기 좀 있어라! 마시미나 할까 따신다 되네! 해, 아이코나! 아이코 해보네! 마시! 해! 나마 나빠나 와락다봐 너기 좀 있으리네! 너기 안 떨리네! 너 saktuga 주사바 미주만 안 되네! 미냥 안 가면 미까지 얘기네! 너 미까 도고 돌아나! 자, 컸다봐 Third class. Nang ay sikay niyan kan ge. Nang. Tacho, singdo am ting biram mo ko. Ay thobi am tok biru khige ko. Kedro benang di loi chola dia. Napa daw re. Ipa di sikhe ba kuire na. Mangdala amiro. Sao no se. Kay daw rin no ba. Ay sila ke taro misin. Adu nang lak pan hale. Isko ga le gengo. Phone do mon me ada dhanam bane ba. Ay chakhum da chak thomu bane. Adu da tahodre ba. Sao no se. Adu hairo se kamai doi no. Mathong marang khangdaba mi am thengnaba kana mathong marang khangdaba haiba mi ustaba ma kana no di haide nang to pom pangang lai hairo se kamai toino ho mai khongjum dune ngon haje leiba kari nang ya ngong bra nate to kamai se lai no ba khangde ai di mo da no yum hangbane adu da haje leiba mamai da khupang tharamam kari ba kupang thar me ba kem ta oktroma dia doctor tawra de siridana is kibugiri ai dinangji kana ne kinari tu ba thebi la me na kem kire lak pa a kuiri de ta so kedore na phik do loi chola dia kaisu tok de da pukhi de da saliba khatlui adugi kainu he o yari chango na phik do hong to ngasai no hong ton ba ya ba du bu ibi ma nang ji di ai ta cho oi jo doana pose ki tele ru ki na phik do hong to ga chakum changam ai ta cho chang slo Bia nang sida lak pasibu ima hoi ichi hoi ne abra ya kaino kaidoroge kes tok de da nang diam lu na tok zabadu da yaram dong man da ba isyari be ma yam lu na tok ba gaina khire ba kamai khiri ba nang dia awal pam tale hen basu na te nang apam da dum taw lai da bo kay bendri ba adu budi lai roi ni nang di pen bam tanai da bane ba natro pele yam nungai re yum de ban thok te bi leibu sibu nungai ba jingbro ai gi haibu college sale jina lore atai de gi ka nong mata ban thon bi sanate sibu nungai bro sarang manungda lebu si mangai sibu nungai ra adu budi pakhasadana tawrin ki droge aina ga dana ai sele sabi phara bane moi ne question sanai ji gino sanabiri do fai khan ge di haidraga phare nang nei ora mani khang dong ji su ba aina lan tawra magane namdana lai ne moi ne di numin mangani gaina aina tha ma la ro haira mabne handak ti khara free oi ge na yai henu pinang su
ꯀꯩꯅꯣ ꯌꯥꯏꯗꯤ ꯌꯥꯝ ꯂꯩꯍꯟꯗꯕꯩ ꯋꯥꯔꯣ ꯆꯠꯈ꯭ꯔꯣ ꯍꯥꯏꯔꯣ ꯑꯦ ꯌꯥꯝ ꯄꯛꯇꯦꯍꯦ ꯁꯦꯠ ꯍꯦꯛ ꯊꯥꯕꯨ ꯑꯗꯨꯗꯤ ꯆꯍꯤ ꯑꯃ ꯍꯟꯕ ꯌꯥꯔꯔꯣꯏ ꯂꯥꯏ ꯂꯥꯛꯑꯁꯨ ꯌꯥꯔꯔꯣꯏ ꯍꯣꯏ ꯍꯣꯏ ꯆꯍꯤ 5 ꯑꯗꯨꯝ ꯂꯩꯊꯣꯛꯀꯦ ꯏꯕꯦꯝꯃ ꯑꯩ ꯆꯥꯛ ꯂꯥꯝꯃꯦ ꯆꯥꯔꯨꯔꯅꯤ ꯅꯪ ꯂꯩꯍꯧꯔꯣ ꯍꯣꯏ ꯁꯥꯖꯛꯗꯣ ꯄꯤꯔꯣ ꯑꯗꯣ ꯒꯨꯔꯨ ꯈꯨꯠꯇꯣ ꯑꯝꯇ ꯍꯥꯝꯗꯣꯛꯄꯤꯌꯨꯕ ꯍꯣꯏ ꯀꯩꯒꯤꯅꯣ ꯃꯄꯥꯟ ꯊꯣꯛꯎꯔꯤꯗꯨꯗꯤ ꯚꯤꯇꯥꯃꯤꯟ ꯂꯩꯗꯧꯔꯤꯃꯤꯅꯦ ꯄꯤꯔꯣ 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 ꯑꯗꯣ ꯒꯨꯔꯨ ꯇꯥꯝꯅꯥꯗꯣ ꯐꯗꯤ ꯐꯖꯔꯦ ꯀꯔꯤꯕ ꯑꯌꯣ ꯏꯃꯥ ꯇꯥꯝꯅ ꯒꯥꯏꯅ ꯃꯦꯗꯥꯝ ꯃꯦꯗꯥꯝ ꯀꯧ ꯅꯕꯦꯝꯃꯅꯤ ꯈꯪꯉꯦꯗꯅ ꯅꯁꯛꯇꯨꯒ ꯆꯠꯂꯣ ꯑꯗ ꯃꯤ ꯎꯁꯤꯠꯇꯕ ꯑꯃ ꯌꯥꯎꯔꯤꯌꯦ ꯑꯦ ꯒꯨꯔꯨ ꯃꯦꯗꯥꯝ ꯇꯝꯅꯥꯗꯤ ꯑꯥꯗ ꯂꯥꯛꯏꯅꯦ ꯏꯁꯤꯡ ꯁꯣꯛꯄ ꯍꯥ ꯑꯣ ꯀꯗꯥꯏ ꯃꯃꯥꯟꯅꯕꯤ ꯑꯃꯁꯨ ꯌꯥꯎꯔꯛꯏꯌꯦ ꯑꯁ ꯃꯃꯥꯟꯅꯕꯤꯁꯦ ꯐꯖꯕ ꯃꯥꯜꯂꯦ ꯒꯨꯔꯨ ꯍꯣꯏꯅꯦ ꯍꯩꯁ ꯍꯩꯁ ꯁꯤꯗꯤ ꯋꯥꯈꯜ ꯑꯃ ꯂꯥꯛꯏꯍꯦ ꯇꯧꯔꯗꯝꯅꯤ ꯃꯥꯏ ꯍꯧꯅꯕꯤ ꯁꯛꯃꯪꯅ ꯑꯉꯥꯡ ꯆꯥꯕꯤ ꯇꯤꯟ ꯍꯦꯛ ꯃꯥꯜꯂꯗꯅ ꯀꯔꯤꯅꯣꯗꯣ ꯒꯨꯔꯨ ꯑꯩꯈꯣꯏꯒꯤꯁꯨ ꯈꯔ ꯈꯥꯏꯗꯣꯛꯄꯤꯌꯨ ꯀꯩꯗꯧꯕꯒꯦ ꯍꯣꯏ ꯃꯤꯡꯅꯥꯏ ꯃꯆꯥ ꯑꯩꯁꯦ ꯅꯨꯄꯤ ꯃꯁꯛ ꯐꯖꯕ ꯂꯧꯟ ꯂꯥꯏꯅ ꯊꯥꯔꯛꯑꯕꯅꯤ ꯈꯪꯉꯤꯗ꯭ꯔꯥ ꯑꯩ ꯎꯕꯗ ꯃꯣꯏ ꯏꯀꯥꯏꯔꯤꯁꯤ ꯎꯗ꯭ꯔꯕ ꯏꯀꯥꯏꯅꯤ ꯁꯛꯇꯥꯗꯨ ꯀꯤꯔ ꯆꯦꯟꯈꯤꯅꯤꯗꯤ ꯈꯪꯗ꯭ꯔꯤꯌꯦ ꯑꯁ ꯑꯩꯗꯤ ꯑꯣꯟꯊꯣꯛꯅ ꯍꯩꯅꯔꯣꯏꯗꯧꯔꯤꯗ ꯀꯩꯗꯧꯔꯒꯦ ꯑꯩꯅ ꯍꯩꯅꯗꯕ ꯅꯨꯄꯥ ꯑꯃ ꯂꯩꯔꯦ ꯇꯨ ꯁꯛꯁꯤꯒ ꯑꯩꯉꯣꯟꯗ ꯀꯥꯟꯅꯅ ꯑꯗꯨꯝ ꯇꯥ ꯂꯩꯔꯝꯃꯦ ꯈꯨꯌꯦꯡꯁꯦ ꯑꯩꯅ ꯌꯦꯡꯉꯨ ꯀꯩꯁꯨ ꯇꯧꯔꯦ ꯂꯥꯛꯑꯣ ꯅꯪꯅꯗꯤ ꯍꯥꯏꯔꯤꯕ ꯑꯁ ꯌꯥꯔꯦ ꯂꯥꯛꯑꯣ ꯍꯣꯏ ꯏꯕꯦꯝ ꯑꯝꯇꯪ ꯉꯥꯏꯈꯣ ꯍꯦ ꯈꯨꯊꯤꯁꯦ ꯅꯣꯏ ꯏꯁꯤꯡ ꯁꯣꯛꯄ ꯂꯥꯛꯏꯔꯣ ꯃꯤꯅꯤꯠ ꯑꯝꯇ ꯉꯥꯏꯈꯣꯁꯦ ꯇꯥꯇꯣꯛꯀꯦ ꯏꯀꯥꯏꯕꯁꯦ ꯈꯔ ꯈꯔ ꯈꯪꯅꯔꯗꯤ ꯐꯗꯧꯅꯤ ꯂꯝꯕꯤ ꯁꯣꯔꯣꯛꯀ ꯑꯝꯇ ꯈꯪꯗ꯭ꯔꯦꯅꯦ ꯍꯣꯏ ꯅꯪ ꯐꯥꯔ ꯂꯧꯔꯣ ꯍꯣꯏ ꯅꯇꯩꯃꯗ ꯑꯗꯨꯃꯥꯏꯅ ꯍꯥꯏꯔꯤꯗꯣ ꯀꯩꯒꯤꯅꯣꯕ ꯅꯇꯩꯃꯅ ꯏꯀꯥꯏꯗ ꯑꯣꯏꯅ ꯆꯠꯕꯗ ꯅꯪ ꯉꯥꯡꯉꯤꯗꯣ ꯀꯩꯅꯣ ꯂꯥꯜꯂꯦ ꯍꯥꯏꯌꯣ ꯍꯥꯏꯌꯣ ꯍꯥꯏꯁ ꯏꯆꯟꯒꯤ ꯃꯤꯡꯅ ꯀꯔꯤ ꯀꯧꯕ ꯑꯩꯔꯣ ꯇꯥꯗꯥ ꯍꯣꯏ ꯇꯥꯗ ꯍꯥꯏꯅꯣ ꯇꯥꯃꯣ ꯇꯥꯃꯣ ꯍꯥꯏꯌꯣ ꯑꯣ ꯊꯣꯏꯕꯤ ꯀꯧꯋꯦ ꯍꯥ
ꯊꯣꯏꯕꯤ ꯑꯩꯅ ꯍꯦꯛ ꯄꯥꯝꯕꯗꯨ ꯊꯣꯛꯏꯍꯦ ꯀꯔꯤꯑꯕ ꯍ ꯀꯩꯅꯣꯅꯤ ꯗ ꯅꯣꯏ ꯑꯅꯤꯁꯦ ꯑꯩ ꯄꯨꯂꯞ ꯂꯧꯔꯒꯦ ꯑꯩꯉꯣꯟꯗ ꯄꯨꯂꯞ ꯌꯥꯔꯣꯗꯅ ꯑꯩꯈꯣꯏ ꯒꯨꯔꯨꯗ ꯂꯩꯔꯗꯤ ꯅꯣꯏꯕꯥꯂꯤꯅ ꯈꯨꯠꯇ ꯍꯥꯝ ꯆꯥꯅꯤꯌꯦ ꯀꯩꯅꯣꯅꯦ ꯏꯇꯥ ꯏꯕꯥꯅꯤꯁꯦ ꯑꯝꯇ ꯈꯟꯅꯔꯛꯈꯤꯒꯦ ꯑꯗꯨꯒ ꯍꯥꯏꯔꯛꯑꯒꯦ ꯑꯗꯣ ꯉꯁꯤꯒꯤꯗꯤ ꯆꯠꯂꯒꯦꯀꯣ ꯑꯩꯅ ꯍꯥꯏꯗ꯭ꯔꯣ ꯌꯥꯅꯤꯅ ꯍꯧꯖꯤꯛꯇꯤ ꯐꯖꯕ ꯑꯅꯤꯒꯤ ꯃꯄꯨ ꯑꯣꯏꯇꯥꯔꯦꯗꯅ ꯇꯥꯕ ꯅꯠꯇꯦ ꯇꯥꯔꯝꯅꯤꯅꯦ ꯒꯨꯔꯨ ꯃꯥꯅꯤꯅꯦ ꯀꯩꯅꯣ ꯍꯧꯖꯤꯛ ꯍꯥꯏꯗꯨꯕꯣ ꯑꯗꯨ ꯅꯠꯇ꯭ꯔꯗꯤ ꯏꯕꯥꯅꯤ ꯀꯃꯥꯏꯅ ꯊꯣꯛꯇꯧꯔꯤꯒꯦ ꯃꯣꯏꯒꯨꯝꯕꯁꯤꯗꯤꯅꯦ ꯁꯨꯃꯥꯏꯅ ꯁꯥꯟꯅꯔ ꯊꯥꯅꯝꯒꯗꯕ ꯑꯁ ꯌꯥꯏꯍꯦ ꯅꯪꯁꯨ ꯉꯥꯔꯤꯗꯨꯕꯨ ꯀꯥꯏ ꯂꯩꯈ꯭ꯔꯒꯦ ꯑꯌꯥ ꯑꯩꯗꯤ ꯀꯃꯥꯏꯅ ꯇꯧꯅꯤ ꯊꯣꯏꯕꯤ ꯊꯣꯏꯕꯤ ꯇꯥꯔꯦ ꯀꯩꯗꯧꯔꯒꯦ ꯑꯁ ꯉꯥꯔꯤ ꯂꯩꯔꯝꯗ꯭ꯔꯦ ꯍꯤꯟꯖꯥꯡ ꯊꯥꯛꯀꯦꯅ ꯌꯦꯡꯉꯨꯕꯗ ꯌꯥꯎꯔꯝꯗ꯭ꯔꯦ ꯇꯥꯆꯧꯅ ꯈꯪꯉꯗꯤ ꯋꯥꯊꯣꯛꯑꯅꯤꯌꯦ ꯅꯪ ꯑꯝꯇ ꯂꯩꯔꯝꯃꯣ ꯁꯤ ꯌꯦꯡꯉꯝꯃꯣ ꯑꯩ ꯑꯝꯇ ꯆꯦꯜꯂꯨꯈꯤꯒꯦ ꯂꯩꯔꯝꯃꯣꯀꯣ ꯉꯥꯏꯈꯣ ꯀꯩꯗꯧꯔꯒꯦ ꯀꯗꯥꯏ ꯄꯤꯔꯛꯑꯣ ꯑꯩ ꯂꯩꯔꯨꯔꯒꯦ ꯍꯣꯔꯦꯟ ꯗꯥꯆꯧꯅ ꯍꯪꯉꯛꯑꯗꯤ ꯑꯩ ꯐꯔꯛ ꯇꯥꯅꯤ ꯅꯪ ꯑꯗꯨꯝ ꯂꯩꯔꯝꯃꯣ ꯅꯪꯕꯨ ꯈꯪꯒꯗ꯭ꯔꯣ ꯈꯪꯅꯤ ꯄꯤꯔꯛꯑꯣ ꯑꯗꯨꯗꯤ ꯁꯦ ꯊꯣꯡꯒꯥꯟꯗꯩ ꯈꯔ ꯆꯠꯂ ꯂꯩꯔꯕꯅꯦ ꯍꯣꯏ ꯍꯣꯏ ꯊꯨꯅ ꯂꯥꯛꯎꯀꯣ ꯍꯣꯏꯗ ꯑꯁ ꯄꯦꯜꯂꯦꯍꯦ ꯁꯛꯇꯥꯁꯤꯒ ꯁꯦꯠꯂꯤꯕ ꯐꯤꯖꯦꯠꯁꯤꯒ ꯈꯨꯠꯆꯥꯒꯁꯤ ꯌꯦꯡꯉꯨ ꯑꯣꯛꯅ ꯆꯥꯕꯗ ꯃꯉꯥꯏꯔꯦ ꯑꯩꯕꯨ ꯍꯦꯜꯂ ꯆꯠꯂꯁꯤꯔꯅꯦ ꯆꯠꯂꯒꯦꯗ ꯑꯌꯥ ꯍꯦ ꯅꯪꯒꯤꯗꯣ ꯃꯦꯠꯁꯇꯣꯏꯔꯥ ꯍꯦ ꯉꯥꯏꯈꯣ ꯅꯪ ꯃꯁꯤ ꯍꯦ ꯅꯪ ꯑꯩꯁꯦ ꯀꯩꯅ ꯈꯜꯂꯦ ꯅꯪ ꯍꯦ ꯅꯃꯥ ꯅꯄꯥꯅ ꯑꯣꯏꯔꯛꯇꯕ ꯀꯩꯁꯨ ꯂꯩꯇꯕ ꯅꯪꯒꯨꯝꯕꯅꯁꯨ ꯑꯩꯉꯣꯟꯗ ꯎꯁꯤꯠꯇꯕ ꯁꯥꯔꯗꯅ ꯌꯦꯡꯉꯨ ꯅꯪ ꯀꯩꯗꯧꯔꯒꯦ ꯊꯣꯏꯕꯤ ꯊꯣꯏꯕꯤ ꯀꯩꯗꯧꯔꯒꯦ ꯑꯩ ꯃꯥꯕꯨ ꯂꯦꯝꯅ ꯊꯥꯔꯣꯏ ꯀꯩꯅꯣ ꯀꯅꯥꯅ ꯀꯩꯗꯧꯔꯛꯏꯅꯣ ꯍꯥꯏꯔꯣꯁꯦ ꯀꯅꯥꯅꯅꯣ ꯑꯩꯉꯣꯟꯗ ꯏꯁꯤꯡ ꯍꯩꯖꯤꯜꯂꯛꯄ ꯅꯨꯄꯥꯗꯨꯅ ꯃꯥꯅ ꯃꯊꯤꯕꯣꯡ ꯆꯥꯕꯩ ꯂꯨꯈꯥꯛꯇꯨꯅ ꯑꯩꯉꯣꯟꯗ ꯂꯪꯁꯤꯜꯂꯛꯏꯕ ꯑꯩ ꯃꯥꯕꯨ ꯂꯦꯝꯅ ꯊꯥꯔꯣꯏ ꯊꯦꯡꯅꯕ ꯃꯤꯀꯨꯞꯇ ꯃꯥꯕꯨ ꯑꯣꯏꯅ ꯊꯥꯡꯅ ꯊꯤꯟꯅꯤ ꯍꯣꯏꯁꯦ ꯐꯔꯦ ꯇꯣꯛꯑꯁꯦ ꯍꯣꯔꯦꯟ ꯇꯥꯆꯧ ꯂꯥꯛꯑ ꯂꯣꯏ ꯍꯥꯏꯁꯦꯕ ꯃꯥꯅ ꯎꯁꯤꯠꯇꯕ ꯌꯥꯕ꯭ꯔꯥꯅꯦ ꯁꯦ ꯇꯣꯛꯑꯁꯦ ꯍꯣꯔꯦꯟ ꯇꯥꯆꯧꯗ ꯂꯣꯏ ꯍꯥꯏꯁꯦꯕ ꯍꯜꯂꯣ ꯀꯦꯁ ꯇꯧꯗꯦꯗ ꯁꯨꯝ ꯂꯩꯔꯝꯃꯤꯖꯥꯠꯅꯤ ꯍꯌꯦꯡ ꯄꯨꯡ ꯀꯌꯥꯗꯅꯣ 2 ꯑꯣ ꯍꯣꯏ ꯌꯥꯏꯌꯦ ꯍꯣꯏ ꯊꯝꯃꯒꯦ ꯑꯗꯨꯗꯤ ꯀꯩ ꯋꯥꯠꯂꯤꯒꯦ ꯁꯣꯏꯔꯣꯏ ꯀꯩꯗꯧꯔꯒꯦ ꯑꯁ ꯌꯥꯔꯦ ꯊꯝꯃꯣ ꯏꯃꯥꯟꯅꯕꯤ ꯂꯩ ꯑꯗꯨꯗꯤ ꯊꯝꯃꯒꯦ ꯑꯗꯨꯗꯤ ꯕꯥꯏ ꯊꯣꯏꯕꯤ ꯀꯩꯅꯣ ꯍꯌꯦꯡꯗꯤ ꯊꯕꯛ ꯑꯝꯇ ꯆꯧꯁꯤꯀꯣ ꯀꯩ ꯊꯕꯛꯅꯣ ꯑꯩ ꯉꯝꯃꯣꯏ
ꯆꯠꯇ ꯌꯥꯔꯣꯏꯌꯦ ꯃꯤ ꯑꯩꯈꯣꯏ ꯃꯥꯟꯖꯒ ꯑꯣꯏꯅꯗꯣꯏꯅꯤ ꯑꯦ ꯏꯀꯥꯏ ꯌꯥꯝ ꯈꯪꯗꯦꯅ ꯅꯪꯗꯤ ꯍꯣꯏ ꯇꯧꯅꯨ ꯇꯧꯅꯨ ꯅꯪꯒꯤ ꯌꯨꯝꯗꯩ ꯃꯄꯥꯟ ꯊꯣꯛꯇꯕꯤ ꯍꯧꯅꯕꯤ ꯇꯧꯕꯗꯣ ꯇꯧꯔꯛꯀꯅꯨ ꯍꯌꯦꯡ ꯅꯝꯗꯅ ꯄꯨꯅꯤ ꯑꯩꯅ ꯍꯦꯛ ꯌꯥꯗꯕꯗꯤ ꯌꯦꯡꯉꯨ ꯂꯥꯛꯑꯣꯍꯦ ꯂꯥꯏ ꯆꯨꯗ꯭ꯔꯣ ꯅꯈꯣꯡꯗ ꯈꯔ ꯀꯟ ꯊꯥꯡꯉꯛꯑꯣ ꯂꯥꯏꯁꯤ ꯃꯇꯗ ꯅꯋꯥ ꯎꯅꯗꯣꯏꯅ ꯌꯥꯝ ꯈꯠꯄ꯭ꯔꯕ ꯅꯪ ꯑꯗꯨ ꯀꯌꯥꯝ ꯀꯨꯏꯔꯦ ꯂꯥꯛꯄ ꯀꯨꯏꯗ꯭ꯔꯤꯗ ꯃꯥꯗꯤ ꯀꯅꯥꯅꯣ ꯏꯃꯥꯟꯅꯕꯤꯅꯦ ꯑꯣ ꯅꯍꯥꯟ ꯏꯝꯐꯥꯜꯗꯩ ꯂꯥꯛꯅꯤ ꯍꯥꯏꯕꯗꯨꯔꯣ ꯑꯣ ꯍꯥꯏ ꯑꯩ ꯇꯣꯝꯊꯤꯟ ꯁꯣꯝꯗꯤ ꯀꯩ ꯃꯤꯡ ꯀꯧꯕꯤꯒꯦ ꯊꯣꯏꯕꯤ ꯀꯧꯋꯦ ꯑꯣ ꯀꯩꯀꯩ ꯍꯣꯠꯅꯕꯤꯔꯤꯒꯦ ꯀꯩꯁꯨ ꯍꯣꯠꯅꯗꯦꯗ ꯁꯨꯝ ꯄꯪꯂꯩ ꯃꯔꯩꯔꯤ ꯑꯣ ꯑꯗꯨꯗꯤ ꯑꯩꯈꯣꯏ ꯄꯨꯜꯂ ꯆꯥꯛ ꯆꯔꯥ ꯑꯃꯇꯪ ꯆꯥꯃꯤꯟꯅꯁꯤꯀꯣ ꯀꯣꯏꯅꯔꯣꯏꯁꯦꯕ ꯍꯣꯏ ꯑꯗꯣ ꯑꯩ ꯑꯁꯥꯏꯗ ꯂꯩꯒꯦ ꯅꯕꯥꯅꯤ ꯋꯥꯔꯤ ꯉꯥꯛ ꯁꯥꯟꯅꯧꯕ ꯑꯁ ꯀꯩꯅꯣ ꯍꯦꯛ ꯑꯗꯨꯝ ꯂꯩꯌꯨ ꯀꯩꯅꯣ ꯑꯁ ꯌꯥꯔꯦ ꯅꯨꯡꯉꯥꯏꯇꯦ ꯑꯩ ꯑꯁꯥꯏ ꯂꯩꯒꯦ ꯅꯕꯥꯅꯤ ꯑꯗꯨꯝ ꯁꯥꯟꯅꯧ ꯑꯣ ꯑꯗꯨꯗꯤ ꯐꯔꯦ ꯐꯔꯦ ꯉꯥꯛꯇꯪ ꯂꯩꯔꯝꯃꯨꯀꯣ ꯑꯗꯨꯗꯤ ꯁꯥꯎꯕ ꯌꯥꯗꯦꯀꯣ ꯀꯩꯁꯨ ꯀꯥꯏꯗꯦꯗ ꯂꯥꯛꯑꯣ ꯉꯥꯛꯇꯪ ꯂꯩꯔꯝꯃꯨꯀꯣ ꯀꯨꯏꯔꯣꯏꯒꯦꯕ ꯀꯩ ꯅꯪ ꯇꯧꯔꯤꯁꯤꯕꯣ ꯑꯩ ꯏꯀꯥꯏꯕꯗ ꯂꯣꯏꯔꯦ ꯀꯩꯗꯧꯔꯒꯦ ꯅꯠꯇꯦ ꯅꯪꯕꯨ ꯄꯩꯁꯥ ꯀꯌꯥꯝ ꯄꯥꯏꯗ꯭ꯔꯒꯦꯕ ꯍꯥ ꯅꯠꯇꯦ ꯑꯆꯥꯄꯣꯠ ꯑꯝꯇꯁꯨ ꯂꯩꯔꯛꯎꯗꯅ ꯑꯩ ꯏꯀꯥꯏꯕꯅ ꯁꯤꯗꯣꯔꯦꯕ ꯆꯠꯂꯣꯍꯦ ꯅꯪ ꯑꯩꯉꯣꯟꯗ ꯅꯃꯥꯟꯅꯕ ꯌꯥꯎꯔꯛꯀꯅꯤ ꯍꯥꯏꯔꯛꯄꯣ ꯑꯣ ꯍꯥꯏꯔꯛꯇꯗꯤ ꯂꯩꯕ ꯌꯥꯗꯕ ꯑꯁ ꯑꯗꯨꯒꯤ ꯋꯥ ꯅꯠꯇꯦꯗ ꯑꯗꯨꯕꯨ ꯍꯧꯖꯤꯛ ꯂꯩꯕ ꯂꯣꯏ ꯀꯩꯅꯣ ꯌꯥꯔꯦ ꯈꯪꯖꯔꯦ ꯈꯨꯂꯤꯛꯇꯨꯒ ꯍꯦꯔꯥ ꯑꯗꯨꯃꯥꯏꯅ ꯍꯥꯏꯖꯤꯜꯂꯗꯤ ꯑꯩ ꯂꯩꯔꯨꯅꯤꯗ ꯑꯥꯗꯩ ꯃꯉꯥꯜ ꯅꯠꯇ꯭ꯔꯣ ꯃꯉꯥꯜꯅ ꯂꯩꯍꯜꯂꯨꯁꯤ ꯌꯥꯔꯦ ꯌꯥꯔꯦ ꯃꯤ ꯃꯆꯥꯗꯤ ꯅꯪꯗꯧ ꯇꯧꯗꯦ ꯊꯕꯛ ꯁꯨꯖꯔꯤꯕ ꯃꯤꯁꯤꯕꯨ ꯅꯪꯅ ꯄꯥꯈꯣꯟ ꯑꯃꯨꯛ ꯁꯤꯕ ꯇꯥꯔꯦ ꯑꯁ ꯌꯥꯔꯦꯁꯦ ꯑꯩ ꯇꯧꯒꯦ ꯑꯣ ꯃꯉꯥꯜ ꯃꯉꯥꯜ ꯑꯝꯇ ꯉꯥꯏꯈꯣ ꯁꯣꯝꯗ ꯁꯤ ꯂꯥꯛꯑꯣ ꯑꯝꯇ ꯂꯥꯛꯑꯣ ꯑꯝꯇ ꯂꯥꯛꯑꯣ ꯑꯣ ꯃꯉꯥꯜꯁꯤꯗ ꯂꯩꯍꯜꯂꯨꯁꯤ ꯑꯁ ꯅꯪꯒꯤꯅꯕ ꯄꯦꯜꯂꯦꯍꯦ ꯁꯥꯎꯔꯅꯨ ꯀꯩꯗꯧꯒꯦ ꯂꯩꯍꯜꯂꯨꯔꯁꯤ ꯃꯉꯥꯜ ꯅꯪꯅꯦ ꯑꯩ ꯃꯇꯦꯡ ꯑꯝꯇꯪ ꯄꯥꯡꯕꯤꯔꯝꯗꯕ ꯌꯥꯗ꯭ꯔꯦꯍꯦ ꯁꯦ ꯅꯪ ꯗꯨꯀꯥꯟꯗꯩ ꯑꯆꯥꯄꯣꯠ ꯑꯝꯇ ꯂꯩꯕꯤꯔꯝꯃꯨꯀꯣ ꯁꯦ ꯑꯁꯤꯗ ꯗꯨꯀꯥꯟ ꯂꯩꯔꯝꯃꯤ ꯉꯥꯏꯈꯣ ꯊꯣꯏꯕꯤ ꯀꯩꯅꯣ ꯇꯧꯔꯤꯗꯨꯕꯣ ꯀꯩꯅꯣ ꯅꯪ ꯇꯧꯔꯤꯗꯨꯕꯣ ꯊꯣꯏꯕꯤ ꯉꯥꯏꯈꯣ ꯉꯥꯏꯈꯣ ꯍꯥꯏꯕꯅꯦ ꯊꯣꯏꯕꯤ ꯀꯩ ꯅꯪ ꯇꯧꯔꯤꯗꯨꯕꯣ ꯊꯣꯏꯕꯤ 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 ꯉꯥꯏꯈꯣ ꯍꯥꯏꯕꯅꯦ ꯀꯩ ꯅꯪ ꯇꯧꯔꯤꯗꯨꯕꯣ ꯀꯩꯅꯣ ꯍꯥꯏꯕ ꯅꯪ ꯇꯧꯔꯤꯗꯣ ꯑꯗꯨꯏ ꯅꯨꯄꯥꯗꯨꯅꯅꯦ ꯑꯩꯉꯣꯟꯗ ꯃꯤ ꯌꯥꯝ ꯎꯁꯤꯠꯇꯕꯗꯣ ꯃꯥꯗꯤ ꯀꯃꯥꯏꯅ ꯑꯣ ꯊꯣꯏꯕꯤ
ꯑꯗꯨꯗꯤ ꯅꯪ ꯈꯜꯂꯤꯗꯣ ꯌꯥꯝ ꯂꯥꯜꯂꯦ ꯃꯥꯗꯤ ꯌꯥꯝ ꯆꯝꯖꯕꯅꯦ ꯏꯄꯪ ꯄꯪꯖꯕꯅꯦ ꯅꯪꯅ ꯅꯍꯥꯟꯈꯩ ꯍꯥꯏꯗꯨꯗꯤ ꯃꯥ ꯑꯣꯏꯔꯦ ꯊꯣꯏꯕꯤ ꯅꯪꯅ ꯈꯪꯗꯕ ꯈꯔ ꯂꯩꯔꯦ ꯑꯩ ꯇꯥꯅꯤꯡꯗꯦ ꯃꯥꯅ ꯇꯧꯔꯤꯕ ꯊꯕꯛꯇꯨꯕꯨ ꯑꯗꯨꯕꯨ ꯆꯝꯖꯕꯒꯤꯔꯣ ꯍꯥ ꯆꯝꯖꯕꯒꯤꯔꯣ ꯑꯗꯨꯗꯅꯤ ꯅꯪꯅ ꯈꯪꯗꯕ ꯈꯔ ꯂꯩꯔꯦ ꯍꯥꯏꯁꯦ ꯌꯥꯔꯦ ꯑꯩ ꯃꯥꯏ ꯃꯔꯝꯗ ꯀꯩꯝ ꯈꯪꯗꯦ ꯑꯩꯉꯣꯟꯗ ꯍꯥꯏꯔꯛꯀꯅꯣ ꯍꯥꯏꯗꯕ ꯌꯥꯔꯣꯏꯌꯦ ꯅꯪꯅ ꯏꯆꯝ ꯆꯝꯅ ꯍꯤꯡꯖꯕ ꯃꯤ ꯑꯃꯕꯨ ꯂꯥꯟꯅ ꯄꯥꯎꯊꯣꯛꯄꯗꯤ ꯌꯥꯔꯣꯏ ꯀꯔꯤꯕ ꯅꯪꯅ ꯃꯥꯗ ꯌꯥꯝ ꯊꯥꯒꯠꯂꯤꯗꯨꯕꯣ ꯅꯠꯇꯦ ꯃꯥꯅ ꯅꯪꯒꯤ ꯀꯩ ꯃꯇꯦꯡ ꯄꯥꯡꯕꯤꯔꯛꯈ꯭ꯔꯒꯦ ꯃꯤꯅꯥꯏ ꯃꯆꯥꯗꯣ ꯄꯥꯡꯉꯦ ꯌꯥꯝ ꯄꯥꯡꯉꯦ ꯑꯩꯗ ꯅꯠꯇꯦ ꯂꯩꯀꯥꯏꯁꯤꯗ ꯃꯥꯅ ꯃꯇꯦꯡ ꯄꯥꯡꯅꯕ ꯃꯤ ꯑꯝꯇ ꯂꯩꯇꯦ ꯃꯥꯁꯦ ꯃꯔꯥꯏꯕꯛ ꯌꯥꯝ ꯊꯤꯔꯕꯅꯤ ꯃꯆꯦꯒ ꯃꯥꯒꯗꯅꯦ ꯂꯩꯔꯤꯕ ꯂꯥꯏꯔꯤꯛꯁꯨ ꯇꯝꯗ꯭ꯔꯦ ꯅꯣꯡꯃꯒꯤ ꯑꯐꯪ ꯑꯐꯪꯕ ꯊꯕꯛ ꯁꯨꯔꯒ ꯍꯤꯡꯖꯕꯅꯤ ꯑꯣ ꯃꯥꯁꯦ ꯌꯥꯝ ꯐꯩ ꯁꯤ ꯅꯠꯇ꯭ꯔꯣ ꯐꯔꯦ ꯌꯥꯔꯒꯦ ꯑꯗꯨꯒ ꯀꯔꯤꯒꯤꯅꯣ ꯃꯥꯅ ꯇꯥꯟ ꯁꯤꯟꯅꯗ꯭ꯔꯤꯗꯤ ꯑꯗꯨꯅ ꯑꯃꯨꯛ ꯀꯔꯤ ꯃꯥꯏꯗꯣ ꯃꯤ ꯎꯁꯤꯠꯇꯕ ꯅꯠꯇ꯭ꯔꯣ ꯑꯣꯏꯕꯤ ꯃꯤꯑꯣꯏꯕ ꯈꯨꯗꯤꯡꯃꯛ ꯃꯥꯒꯤ ꯑꯁꯣꯏꯕ ꯑꯃꯃꯝ ꯑꯗꯨꯝ ꯄꯤ ꯀꯅꯥ ꯑꯃꯅ ꯃꯤꯠ ꯇꯥꯡꯉꯤ ꯀꯅꯥ ꯑꯃꯅ ꯃꯤꯠ ꯁꯦꯞꯄꯤ ꯀꯅꯥ ꯑꯃꯅ ꯃꯨꯏ ꯀꯅꯥ ꯑꯃꯅ ꯀꯥ ꯍꯦꯟꯅ ꯉꯧꯏ ꯃꯤꯑꯣꯏꯕ ꯈꯨꯗꯤꯡꯃꯛ ꯑꯁꯣꯏꯕ ꯑꯃꯃꯝꯗꯤ ꯑꯗꯨꯝ ꯌꯥꯎꯏ ꯑꯗꯨꯕꯨ ꯃꯥꯒꯤꯗꯤ ꯇꯥꯕ ꯉꯝꯕꯒꯤ ꯁꯛꯇꯤ ꯑꯁꯤꯗ ꯅꯠꯇꯅ ꯉꯥꯡꯕ ꯉꯝꯕꯒꯤ ꯁꯛꯇꯤꯁꯨ ꯌꯥꯎꯍꯟꯕꯤꯔꯛꯇ꯭ꯔꯦ ꯍꯥ ꯊꯣꯏꯕꯤ ꯃꯥꯁꯦ ꯌꯥꯝ ꯐꯕꯅꯤ ꯂꯩꯀꯥꯏꯒꯤ ꯊꯕꯛ ꯈꯨꯗꯤꯡꯃꯛꯇ ꯃꯥꯅ ꯁꯔꯨꯛ ꯌꯥꯗꯕ ꯌꯥꯎꯗꯦ ꯃꯤꯒꯤ ꯗꯦꯕ ꯀꯔꯃ ꯑꯃ ꯂꯥꯛꯄꯗ ꯃꯥꯅ ꯍꯦꯛꯇ ꯊꯕꯛ ꯇꯧꯕ ꯌꯥꯎꯔꯝꯃꯤ ꯍꯟꯗꯛ ꯑꯩꯈꯣꯏꯒꯤ ꯏꯃꯥ ꯕꯕꯥꯒꯤ ꯊꯥꯒꯤ ꯗꯤꯟ ꯀꯠꯄꯗꯨꯁꯨ ꯊꯕꯛ ꯈꯨꯗꯤꯡꯃꯛ ꯃꯥꯅ ꯑꯌꯥꯝꯕ ꯇꯧꯔꯤꯅꯤ ꯃꯤꯒꯤ ꯃꯇꯦꯡ ꯌꯥꯝ ꯄꯥꯡꯕꯅꯤ ꯀꯩꯗꯧꯔꯦ ꯊꯣꯏꯕꯤ ꯀꯩꯁꯨ ꯇꯧꯗꯦ ꯑꯗꯨꯅꯦ ꯅꯪꯅ ꯂꯥꯟꯅ ꯈꯟꯕꯤꯔꯤꯗꯣ ꯈꯟꯕꯤꯒꯅꯣꯕ ꯌꯥꯔꯦ ꯆꯪꯉꯁꯤ ꯂꯥꯛꯑꯣ ꯆꯪꯉꯣꯀꯣ ꯅꯪꯅ ꯀꯩꯝ ꯇꯧꯗꯦ ꯃꯤꯅ ꯈꯨꯕꯥꯛ ꯈꯔꯥꯛꯇꯧ ꯅꯠꯇꯦ ꯁꯦꯡꯅ ꯍꯥꯏꯌꯨ ꯅꯪ ꯀꯩꯗꯧꯔꯨꯒꯦ ꯅꯪꯅꯁꯨ ꯌꯥꯝ ꯐꯠꯇ꯭ꯔꯤꯗꯨꯕꯨ ꯀꯩꯒꯤꯅꯣ ꯃꯤ ꯑꯃꯅ ꯍꯥꯏꯔꯁꯨ ꯍꯣꯏ ꯍꯣꯏ ꯃꯤ ꯑꯃꯅ ꯍꯥꯏꯔꯁꯨ ꯍꯣꯏ ꯍꯣꯏ ꯄꯨꯟꯁꯤꯗ ꯃꯤꯅꯥꯏ ꯑꯣꯏꯇꯥꯕ ꯑꯣꯏꯅꯤ ꯅꯪꯗꯤ ꯃꯤꯅꯥꯏ ꯑꯣꯏꯅꯤ ꯃꯤꯅ ꯉꯥꯡꯅꯔꯤꯕ ꯁꯥꯟꯅꯔꯤꯕ ꯋꯥꯔꯤꯁꯨ ꯀꯩꯅꯣ ꯍꯥꯏꯁꯨ ꯈꯪꯗꯕ ꯅꯪ ꯊꯣꯛꯄ ꯑꯃ ꯑꯗꯨꯝ ꯇꯧꯔ ꯂꯩ ꯅꯪꯗꯤ ꯃꯌꯥꯝꯒꯤ ꯄꯥꯈꯨꯜ ꯑꯣꯏꯔꯒ ꯂꯩꯌꯣ ꯃꯤꯅꯥꯏ ꯑꯣꯏꯔꯒ ꯈꯪꯉꯕ ꯃꯁꯤ ꯍꯦ ꯅꯃꯥ ꯅꯄꯥꯅ ꯋꯥꯔꯛꯇꯕ ꯅꯪꯒꯤꯗꯣ ꯃꯤ ꯎꯁꯤꯠꯇ꯭ꯔꯤꯅꯦ ꯇꯧꯒꯦ ꯌꯥꯝ ꯇꯧꯔꯤꯅꯤꯅꯦ ꯖꯨ ꯆꯥꯕ ꯃꯤꯁꯨ ꯃꯥꯟꯗꯦꯅꯦ ꯃꯤꯅ ꯉꯥꯡꯒꯕ ꯃꯤꯀꯁꯤ ꯌꯦꯡꯉꯤꯅꯦ ꯅꯃꯤꯠꯀꯗꯣ ꯀꯣꯊꯣꯔꯅ ꯆꯥꯎꯈꯠꯇꯕ ꯊꯥꯔꯠ ꯀ꯭ꯂꯥꯁ ꯅꯪ ꯑꯩꯁꯦ ꯀꯩꯅꯦꯅ ꯈꯟꯒꯦ
ꯀꯩꯁꯨ ꯂꯩꯇꯕ ꯅꯪꯒꯨꯝꯕꯅꯁꯨ ꯑꯩꯉꯣꯟꯗ ꯎꯁꯤꯠꯇꯕ ꯁꯥꯔꯗꯅ ꯌꯦꯡꯉꯣ ꯅꯪ ꯊꯣꯏꯕꯤ ꯅꯪ ꯇꯧꯔꯤꯗꯨꯕꯣ ꯑꯩ ꯃꯍꯥꯛꯇꯅꯤ ꯊꯥꯗꯣ ꯊꯥꯗ ꯅꯪ ꯇꯧꯔꯤꯗꯨꯕꯣ ꯊꯥꯗ ꯊꯣꯏꯕꯤ ꯉꯥꯏꯈꯣ ꯑꯦ ꯀꯩꯗꯧꯔꯦ ꯀꯞꯄꯤꯔꯣ ꯀꯞꯇꯦꯗ ꯀꯩꯁꯨ ꯇꯧꯗꯦ ꯀꯩꯗꯧꯔꯒꯦ ꯍꯥꯏꯔꯛꯑꯣ ꯇꯝꯅ ꯑꯩꯁꯨ ꯃꯥꯅ ꯀꯩꯅꯦꯅ ꯈꯜꯂꯝꯒꯅꯤ ꯑꯩ ꯃꯨꯛ ꯋꯥꯈꯜ ꯌꯥꯎꯗꯕꯁꯤꯕꯨ ꯃꯥꯂꯦꯝꯁꯤꯗ ꯀꯅꯥ ꯂꯩꯔꯝꯒꯅꯤ ꯑꯩ ꯄꯥꯞ ꯁꯣꯏꯗꯅ ꯄꯨꯅꯤ ꯑꯩ ꯃꯉꯣꯟꯗ ꯌꯥꯝ ꯂꯥꯟꯈ꯭ꯔꯦ ꯇꯝꯅ ꯌꯥꯔꯦꯁꯦ ꯈꯟꯖꯤꯜꯂꯨꯔꯅꯨ ꯑꯗꯨꯒꯤꯕꯨ ꯅꯣꯡꯃ ꯀꯣꯏ ꯁꯦꯡꯗꯣꯛꯂꯣꯏꯔꯦ ꯍꯣꯏ ꯏꯕꯦꯝꯃ ꯋꯥꯈꯜ ꯌꯥꯝ ꯋꯥꯁꯜꯂꯛꯏꯀꯣ ꯒ꯭ꯌꯥꯟ ꯈꯪꯇꯥ ꯍꯦꯛ ꯇꯥꯔꯛꯏꯗ ꯑꯁꯦꯡꯕꯅꯤ ꯇꯝꯅ ꯑꯩ ꯃꯥꯏ ꯃꯃꯥꯡꯗ ꯂꯦꯞꯄ ꯐꯥꯎ ꯉꯝꯗꯧ ꯃꯥꯟꯗ꯭ꯔꯦ ꯑꯩꯁꯤꯕꯨ ꯃꯥꯅ ꯃꯤꯅꯦꯅ ꯈꯜꯂꯝꯒꯗ꯭ꯔꯥ ꯍꯤꯡꯆꯥꯕꯤꯅꯦꯅ ꯈꯜꯂꯝꯒꯅꯤ ꯅꯪ ꯁꯤꯗꯤꯕꯀꯣ ꯑꯗꯨ ꯅꯪ ꯈꯔ ꯁꯦꯡꯗꯣꯛꯄꯤꯒꯦꯔꯥ ꯉꯝꯃꯣꯏ ꯅꯁꯥꯅ ꯑꯗꯨꯝ ꯁꯦꯡꯇꯣꯛꯆꯧ ꯎꯅꯕꯩꯕꯨꯗꯤ ꯑꯩ ꯁꯤꯟꯕꯤꯒꯦ ꯑꯗꯨꯒ ꯑꯩꯉꯣꯟꯗ ꯁꯦꯡꯇꯣꯛꯄꯤꯌꯨ ꯒꯥꯏꯗꯨꯗꯤ ꯑꯩ ꯉꯝꯃꯣꯏ ꯑꯗꯣ ꯀꯩ ꯍꯥꯏꯔꯒ ꯁꯦꯡꯗꯣꯛꯇꯣꯏꯅꯣꯕ ꯈꯨꯄꯥꯛꯅ ꯊꯥꯔꯒ ꯊꯤꯅ ꯉꯥꯡꯕꯗꯤ ꯍꯩꯔꯒ ꯁꯦꯡꯇꯣꯛꯄꯗꯤ ꯀꯩꯒꯤ ꯍꯩꯇ꯭ꯔꯤꯕ ꯐꯥꯒꯤ ꯅꯠꯇꯦ ꯑꯩꯅ ꯍꯥꯏꯁꯦ ꯑꯝꯇꯗꯤ ꯁꯦꯡꯗꯣꯛꯅꯤꯡꯉꯤ ꯑꯗꯣ ꯅꯪꯗꯤ ꯀꯔꯤ ꯍꯥꯏꯒꯦꯅ ꯈꯜꯂꯤꯕ ꯑꯗꯨꯅꯕꯨ ꯅꯉꯣꯟꯗ ꯍꯪꯉꯤꯁꯤꯅꯦ ꯈꯪꯗꯗꯅ ꯂꯥꯜꯂꯦꯕꯨꯗꯤ ꯍꯥꯏꯔꯅꯤ ꯑꯗꯨꯇꯪ ꯍꯥꯏꯗꯣꯏꯕ ꯍꯥꯏꯔꯨꯔꯅꯨ ꯑꯁ ꯑꯗꯨꯗꯤ ꯀꯩ ꯍꯥꯏꯗꯣꯏꯅꯣ ꯅꯉꯣꯟꯗ ꯍꯥꯏꯔꯛꯑꯣꯗꯤ ꯌꯥꯕ꯭ꯔꯣ ꯑꯁ ꯌꯥꯔꯦꯁꯦ ꯆꯥꯛ ꯆꯥꯎꯔꯁꯤ ꯂꯥꯛꯑꯣ ꯀꯣꯟꯅ ꯈꯟꯅꯔꯁꯤ ꯑꯁ ꯀꯣꯟꯕ ꯌꯥꯔꯣꯏ ꯀꯩꯅꯣ ꯍꯌꯦꯡ ꯎꯅꯔꯣꯁꯤꯔꯥ ꯏꯁ ꯈꯪꯎꯅ ꯍꯦꯛ ꯎꯅ ꯅꯤꯡꯈꯠꯂꯛꯏꯕ ꯐꯥꯒꯤꯗꯒꯤ ꯅꯨꯡꯁꯤꯅꯈꯤꯅꯤꯀꯣ ꯇꯥꯅꯤꯡꯗꯦꯍꯦ ꯌꯥꯔꯦ ꯈꯪꯖꯔꯤ ꯏꯕꯦꯝꯃ ꯆꯥꯛ ꯆꯥꯎꯔꯁꯤ ꯂꯥꯛꯑꯣ ꯑꯗꯣ ꯀꯣ ꯍꯥꯏꯕ ꯍꯣꯏ ꯌꯥꯔꯦ ꯀꯩꯗꯧꯔꯒꯦ ꯂꯥꯛꯑꯣ ꯌꯥꯔꯣꯏ ꯐꯣꯟ ꯇꯧ ꯅꯣꯏ ꯁꯥꯏꯗ ꯍꯥꯏꯀꯣ ꯍꯌꯦꯡ ꯂꯥꯛꯑꯣꯅ ꯏꯁ ꯅꯪ ꯂꯣꯏ ꯁꯤꯜꯂꯣꯅꯦ ꯑꯁ ꯇꯧꯁꯦ ꯑꯁ ꯅꯪ ꯁꯤꯗꯤꯕ ꯍꯣꯔꯦꯟ ꯇꯧꯔꯁꯨ ꯌꯥꯕꯗꯨꯕꯨ ꯌꯥꯔꯣꯏ ꯍꯧꯖꯤꯛ ꯇꯧ ꯄꯥꯏꯔꯕꯣ ꯍꯥꯏꯕ ꯉꯥꯛꯇꯪꯗꯤ ꯉꯥꯏꯈꯣꯍꯦ ꯃꯤꯠꯇꯒ ꯆꯪꯗꯧꯏ ꯍꯜꯂꯣ ꯑꯣ ꯑꯃꯖꯦ ꯆꯥꯛꯀ ꯆꯥꯖ ꯌꯥꯗ꯭ꯔꯦ ꯃꯉꯥꯜꯗ ꯏꯜꯂꯨꯕꯒꯤ ꯀꯩꯅꯣ ꯅꯪ ꯉꯥꯡꯉꯤꯗꯨꯕꯣ ꯑꯗꯣ ꯍꯌꯦꯡꯗꯣ ꯅꯪꯒ ꯊꯣꯡꯃꯤꯟꯅꯔꯛꯑꯣ ꯀꯩꯀꯩꯅꯣ ꯈꯔ ꯁꯦꯡꯇꯣꯛꯅꯤꯡ ꯃꯥꯅꯦ ꯀꯣ ꯍꯣꯏ ꯌꯥꯔꯦ ꯊꯝꯃꯣ ꯁꯣꯏꯕ ꯌꯥꯔꯣꯏ ꯄꯨꯡ 2ꯗ ꯊꯝꯃꯦ ꯌꯥꯔꯕ ꯁꯤ ꯑꯣꯏꯔꯗꯤ ꯌꯥꯔꯕ ꯆꯥꯛ ꯂꯥꯝꯃꯛꯑꯝꯃꯅꯤ ꯑꯁꯤ ꯌꯥꯔꯦ ꯆꯪꯉꯁꯤ ꯂꯥꯛꯑꯣ ꯑꯁ ꯀꯩꯅꯣꯍꯦ ꯀꯩꯁꯨ ꯇꯧꯔꯣꯏ ꯉꯥꯏꯍꯥꯛ ꯂꯩꯌꯣ ꯃꯁꯤ ꯑꯉꯥꯡꯁꯤꯗꯤ ꯄꯥꯏ ꯊꯥꯖꯤꯟꯕꯨ ꯇꯨ ꯂꯥꯛꯑꯦ ꯍꯣꯏ ꯁꯦꯔꯥꯟ ꯇꯨꯔꯥꯟ ꯇꯧꯕ ꯌꯥꯔꯣꯏ ꯆꯩ ꯆꯥꯅꯤ ꯑꯉꯥꯡ ꯅꯪ ꯂꯦꯞꯄꯣ ꯆꯨꯝꯅ ꯂꯦꯞꯄꯣ ꯅꯪ ꯗꯥ ꯇꯣꯝꯊꯤꯟ ꯀꯌꯥꯝ ꯀꯨꯏꯔꯒꯦ ꯂꯥꯛꯄ ꯀꯨꯏꯗ꯭ꯔꯤꯗ ꯁꯤ ꯑꯉꯥꯡꯁꯦ ꯍꯧꯅꯕꯗꯀꯣ ꯃꯉꯥꯜ ꯌꯨꯝꯗ ꯊꯕꯛ ꯂꯩꯍꯧꯕ꯭ꯔꯣ ꯀꯨꯏꯔꯣꯏꯌꯦ ꯉꯥꯛꯇꯪꯅꯦ ꯑꯗꯨꯗꯤ ꯏꯕꯥꯅꯤ ꯑꯁꯥꯏ ꯆꯠꯂꯁꯤꯔꯥ ꯑꯁ
ꯑꯗꯣ ꯊꯣꯏꯕꯤ ꯅꯪ ꯉꯔꯥꯡꯒꯤꯗꯨꯗꯤ ꯃꯩ ꯇꯥꯏꯍꯦ ꯑꯩꯗꯤ ꯀꯤꯕꯨ ꯀꯤꯔꯨꯔꯦ ꯑꯁ ꯀꯩꯅꯣꯍꯦ ꯅꯪ ꯍꯥꯏꯗꯨꯕꯣ ꯃꯤ ꯏꯀꯥꯏꯔꯤꯉꯩꯁꯤꯗ ꯑꯁ ꯁꯤ ꯍꯥꯏꯕꯨ ꯀꯩꯗꯧꯒꯦ ꯌꯥꯔꯦ ꯆꯠꯂꯣ ꯑꯗꯣ ꯊꯣꯏꯕꯤ ꯂꯩꯍꯧꯔꯣ ꯈꯔ ꯀꯟ ꯀꯟ ꯉꯥꯡꯉꯨꯀꯣ ꯅꯠꯇꯗꯤ ꯊꯥꯔꯣꯏꯕ ꯆꯠꯂꯒꯦ ꯐꯖ ꯐꯖ ꯁꯥꯟꯅꯧꯀꯣ ꯃꯉꯥꯜ ꯀꯩꯝ ꯇꯧꯔꯣꯏ ꯄꯥꯈꯠꯀꯅꯨ ꯊꯣꯏꯕꯤ ꯍꯣꯔꯦꯟ ꯐꯖ ꯐꯖ ꯁꯦꯡꯗꯣꯛꯅꯀꯣ ꯑꯁ ꯀꯔꯤ ꯍꯥꯏꯗꯣꯏꯅꯣ ꯑꯩꯕꯣ ꯁꯤ ꯁꯟ ꯂꯥꯕꯁꯤꯗ ꯀꯩꯝ ꯈꯪꯉꯣꯏꯅꯦ ꯀꯔꯤꯅꯣ ꯑꯩꯅ ꯍꯥꯏꯗꯣꯏꯁꯤꯕꯣ ꯑꯩ ꯌꯥꯝ ꯁꯣꯏꯈ꯭ꯔꯦ ꯑꯩ ꯈꯪꯉꯦ ꯅꯪ ꯂꯩꯕ ꯋꯥꯔꯧꯔꯝꯒꯅꯤ ꯍꯥꯏꯕ ꯑꯩ ꯇꯁꯦꯡꯅ ꯅꯉꯣꯟꯗ ꯂꯥꯟꯈ꯭ꯔꯦ ꯑꯩꯕꯨ ꯑꯝꯇ ꯉꯥꯛꯄꯤꯌꯨ ꯑꯩ ꯅꯪꯕꯨ ꯀꯅꯥꯅꯣ ꯍꯥꯏꯕ ꯈꯪꯉꯨꯗꯕꯅ ꯅꯪꯕꯨ ꯑꯣꯏꯅ ꯂꯥꯟꯅ ꯈꯜꯂꯨꯔꯦ ꯇꯁꯦꯡꯅꯗꯤ ꯑꯩꯅ ꯀꯔꯤ ꯋꯥꯏ ꯍꯥꯏꯔꯒ ꯑꯩꯕꯨ ꯉꯥꯛꯄꯤꯒꯅꯤ ꯍꯥꯏꯕ ꯑꯩ ꯈꯪꯗꯦ ꯑꯩꯁꯦ ꯇꯁꯦꯡꯅꯈꯔ ꯀꯟ ꯀꯟ ꯉꯥꯡꯉꯨꯀꯣ ꯅꯠꯇꯗꯤ ꯊꯥꯔꯣꯏꯕ ꯗꯃꯉꯥꯟ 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 ꯍꯩꯃꯥ ꯑꯩ ꯁꯣꯏꯈ꯭ꯔꯦ ꯁꯥꯎꯔꯅꯨ ꯍꯥꯏꯕ ꯃꯤꯅ ꯉꯁꯥꯏꯗꯩ ꯍꯥꯏꯁꯦ ꯇꯥꯗ꯭ꯔꯤ ꯀꯩꯒꯤꯅꯣ ꯁꯥꯎꯕ꯭ꯔꯣ ꯁꯥꯎꯗꯕ꯭ꯔꯣ ꯁꯠ ꯍꯥꯏꯔꯣ ꯍꯥꯏꯔꯣ ꯁꯥꯎꯗ꯭ꯔꯦꯀꯣ ꯀꯣ ꯑꯁ ꯂꯧꯒꯦ ꯂꯥꯎꯏ ꯊꯣꯏꯕꯤ ꯀꯩꯗꯧꯔꯒꯦ ꯀꯩꯁꯨ ꯇꯧꯗꯦ ꯆꯠꯁꯤ ꯂꯥꯎ
ꯃꯌꯥꯝꯕ ꯀ꯭ꯋꯥꯁꯤꯗ ꯂꯩꯖꯔꯦ Kadai. Kuka sidia. How kreda. Ipun biramba. Tab nine. Igase. How kraba. ꯃꯌꯥꯝꯕ ꯑꯗꯨ ꯑꯣꯏꯔꯗꯤ ꯑꯩꯁꯨ ꯀꯣꯡꯀ꯭ꯋꯥꯁꯦ ꯃꯇꯝ ꯆꯥꯖꯒꯦ ꯅꯨꯡꯁꯤꯖꯕ ꯅꯪꯕꯨ ꯀꯩꯗꯒꯤ ꯂꯥꯛꯄꯅꯣ ꯀꯅꯥꯅ ꯅꯪꯕꯨ ꯑꯁ ꯄꯦꯜꯂꯦꯍꯦ ꯏ ꯇꯥꯔꯦ ꯃꯦ ꯃꯌꯥꯝꯕ ꯅꯪꯕꯣ Hớt, tumin layu. Nang kai khangadana. Se. Si I khaba khangedana. Noina khangdi khandana ba. 나는 능부 틴비가오니 능부 mayamba 씨 Kai inone minemcha. ꯑꯁ ꯑꯗꯩ ꯅꯨꯄꯤꯁꯦ ꯃꯌꯥꯝꯕ ꯑꯩꯒꯤ ꯑꯝꯇ ꯍꯥꯏꯕꯤꯔꯛꯑꯣꯕ Kada inone. ꯑꯗꯣ ꯏꯌꯥꯝꯕ ꯍꯟꯗꯛꯇꯤ ꯌꯥꯝꯅ ꯀꯟꯖꯟꯕ ꯌꯥꯔꯔꯣꯏꯀꯣ ꯑꯁꯤꯃꯗꯤ ꯅꯅꯥ ꯑꯩꯈꯣꯏꯒꯤ ꯑꯣꯏꯖꯔꯒꯦꯕ Chalo he. Aibu nupida yam shopping type ta. ꯁꯣꯛꯇꯦ ꯂꯦꯝꯅ ꯊꯥꯗꯕ ꯈꯛꯇꯅꯦ Hoi. ꯃꯌꯥꯝ Nang sine. How nu he nang ko. ꯑꯁ ꯍꯦꯟꯗꯣꯛꯈꯤꯗ꯭ꯔꯣ ꯃꯌꯥꯁꯦ ꯑꯝꯇ ꯍꯥꯏꯕꯤꯌꯣꯕ ꯁꯦ Oh, pare. Yenguro. Chalo. Na raibak yeng jaruro. Mangol oiro. ꯑꯩ ꯆꯠꯆꯔꯨꯈꯤꯒꯦ ꯏꯌꯥꯝꯕ Hoi. Ngaiko. ꯏꯌꯥꯝꯕ Lako. ꯏꯌꯥꯝꯕ ꯑꯩ ꯆꯠꯆꯔꯨꯈꯤꯒꯦ So. Mangoloyo. ꯏꯁꯥꯅ ꯎꯏꯕꯦꯝꯃ ꯅꯨꯡꯁꯤꯕꯤ ꯅꯪꯕꯨ ꯄꯟꯊꯧ ꯀꯅꯥꯒꯤ ꯂꯩꯀꯣꯜꯗ ꯁꯥꯠꯄꯤꯅꯣ ꯀꯔꯝꯕ ꯂꯝꯗꯝꯗꯒꯤ ꯄꯥꯏꯔꯛꯄ ꯂꯩꯔꯥꯡꯒꯤ ꯂꯩꯅꯝꯅꯣ ꯀꯨꯂꯣꯏ ꯃꯤꯂꯦꯟꯅ ꯀꯔꯤ ꯀꯧꯕ ꯏꯁꯥꯅ ꯅꯪꯒꯤ ꯅꯨꯡꯁꯤ ꯆꯦꯡꯂꯧ ꯁꯛꯇꯝ ꯑꯁꯤ ꯎꯔꯨꯕꯗ ꯄꯥꯈꯪ ꯑꯣꯏꯕ ꯑꯩꯍꯥꯛꯀꯤ ꯎꯟꯕꯤ ꯄꯨꯛꯅꯤꯡ ꯑꯁꯤ ꯃꯊꯨꯝ ꯃꯔꯥꯡ ꯍꯧꯔꯦꯗꯣ ꯏꯁꯥꯅ ꯎꯏꯕꯦꯝꯃ ꯅꯨꯡꯁꯤꯕꯤ ꯑꯩꯒꯤ ꯄꯨꯟꯁꯤ ꯂꯩꯄꯨꯟ ꯁꯦꯝꯃꯁꯤ ꯑꯩꯒꯤ ꯇꯥꯂꯣꯏ ꯑꯣꯏꯔꯁꯤ ꯍꯥꯏꯕꯕꯨ ꯀꯔꯤ ꯈꯟꯕꯒꯦ ꯌꯋꯥ ꯑꯃꯇꯪꯗꯤ ꯆꯤꯡꯒꯣꯏꯅꯕꯤꯔꯝꯃꯨꯗꯣ ꯏꯁꯥꯅ ꯎꯏꯕꯦꯝꯃ ꯅꯨꯡꯁꯤꯕꯤ ꯃꯁꯤ ꯑꯩ ꯑꯣꯏꯃ ꯁꯛꯇꯥꯁꯤꯒ ꯀꯔꯤ ꯊꯣꯏꯅ ꯇꯧꯖꯩꯅꯣ ꯅꯁꯛꯇꯨꯒ ꯃꯤꯕꯨ ꯃꯥꯟꯗꯦꯅꯦ ꯌꯦꯔꯥ ꯍꯣꯏ ꯐꯖꯅ ꯍꯥꯏꯕꯗꯤ ꯌꯥꯗ꯭ꯔꯗꯤ ꯐꯥ ꯂꯧ ꯇꯥꯔꯦꯅꯀꯣ ꯀꯔꯤꯕ ꯃꯁꯤ Hoi.
Sidi fajadre. Oi. Naiko. Member. Muna ipuri mi member. Salo hey. Na tibum pandaba kisur laitaba nupi macha singshina halli mine moi gumbashidina sha oi nagi thabak hoi karamano nanga pa misha ꯀꯩꯅꯣꯅꯦ ꯁꯣꯝꯒꯤꯁꯤꯕꯣ ꯑꯩꯈꯣꯏꯁꯤꯕꯨ ꯌꯥꯝ ꯎꯁꯤꯠꯄꯤꯗꯕꯩ ꯋꯥꯔꯣ ꯁꯣꯝꯒꯤ ꯋꯥꯁꯤꯗꯤ ꯑꯩꯈꯣꯏꯁꯤꯕꯨ ꯀꯩꯅꯦꯅ ꯈꯟꯕꯤꯒꯦ hoi taunu ai ngondadi taurakanu nama hojik aina pharaga lawbada kanana thingma ngamdawrige ꯀꯔꯤꯕ ꯍꯣꯏ ꯀꯩꯗꯩꯗ hoi nang na thau kari lei ꯃꯁꯤ ꯌꯥꯔꯦꯗ ꯃꯥꯟꯅꯔꯨꯅꯨ yam pingine ꯍꯣꯏ ꯅꯣꯏ ꯆꯠꯂꯣ ꯆꯠꯂꯣ ꯍꯥꯏꯕꯅꯦ ꯆꯠꯁꯤꯂꯥ yama ꯃꯤ ꯎꯁꯤꯠꯇꯕ ꯌꯥꯝ ꯇꯧꯔꯦ hoi hero niko nang aise kanalo khangla malele ꯍꯣꯏ ꯅꯪꯕꯨ ꯀꯅꯥꯅꯣ Ué, manine. Mayamne teko ana. Nupi sobda mamin chali. ꯒꯨꯟꯗꯥꯅꯤꯅꯦ ꯍꯣꯏ ꯃꯇꯨꯡ ꯇꯧꯔꯅꯤꯌꯣ kari banau hojikdo Yamba. aibu mi mamanda hoi kari mi mamanda ibu dupi chupakai ꯕꯦꯕꯤꯌꯥ ꯑꯆꯧꯕꯗꯣ ꯉꯁꯥꯏ ꯊꯥꯡꯗꯣꯛꯄꯤꯔꯣ ꯑꯗꯣ ꯇꯝꯅ ꯅꯣꯡꯅꯦ ꯅꯪꯁꯤꯕꯨ ꯀꯌꯥꯝ ꯂꯥꯛꯄꯤꯒꯦ ꯃꯈꯥꯔꯣꯝꯗꯅꯦ ꯌꯥꯝ ꯀꯟꯅ ꯂꯥꯞꯇ꯭ꯔꯦꯗ ꯑꯗꯨ ꯏꯕꯥꯅꯤ ꯆꯠꯂꯨꯁꯤꯔꯣ ꯃꯣꯏꯗ ꯀꯩꯗꯧꯕꯅꯣ ꯍꯥꯏꯁꯦ ꯁꯨꯝ ꯆꯠꯂꯨꯁꯤꯔꯥꯅ ꯍꯥꯏꯕꯅꯤꯗ ꯀꯩꯒꯤꯅꯣ ꯃꯣꯏ ꯌꯨꯝ ꯈꯪꯅꯤꯡꯉꯤꯗꯦ ꯀꯩꯗꯧꯒꯦ ꯍꯥꯏꯅꯣ ꯁꯨꯝꯃꯝꯒꯅꯤꯕ ꯆꯧꯁꯤ ꯑꯗꯣ ꯅꯪꯅ ꯗꯥ ꯃꯉꯥꯜ ꯍꯥꯏꯗꯣ ꯍꯥꯏꯒꯅꯣ ꯃꯥꯗꯤ ꯌꯥꯝ ꯑꯉꯥꯡꯅꯦ ꯑꯁꯦꯡꯕꯩꯔꯣ ꯎꯝ ꯅꯨꯄꯤꯅ ꯍꯟꯕꯁꯦ ꯅꯨꯡꯉꯥꯏ ꯍꯥꯏꯅꯕꯅꯤꯅꯦ ꯑꯗꯨ ꯑꯗꯨꯝ ꯐꯔꯦ ꯅꯨꯡꯉꯥꯏꯅ ꯄꯥꯡꯊꯣꯛꯑ ꯂꯣꯏꯔꯦ ꯀꯩꯅꯣ ꯅꯪ ꯈꯜꯂꯤꯗꯨꯕꯣ ꯑꯁ ꯀꯩꯁꯨ ꯈꯟꯗꯦꯍꯦ ꯅꯪ ꯁꯤꯗꯤꯕ ꯉꯥꯎꯔꯣ ꯀꯩꯅꯣꯝ ꯇꯧꯔꯦ ꯑꯗꯨ ꯇꯝꯅ ꯃꯥꯏ ꯃꯅꯥꯛ ꯈꯨꯄꯟꯁꯦ ꯄꯨꯔꯥ ꯀꯧꯅꯁꯨ ꯃꯥꯟꯗꯦ ꯀꯃꯥꯏꯅ ꯇꯧꯔꯤꯅꯣ ꯃꯥꯁꯦ ꯄꯟꯁꯤꯟꯅꯔꯒ ꯉꯥꯡꯅꯅꯤꯡꯉꯩꯗꯤ ꯑꯗꯨꯝ ꯇꯥꯔꯦ ꯍꯦꯛ ꯑꯣꯟꯊꯣꯛꯈꯤꯕꯗ ꯑꯗꯨꯝ ꯇꯥꯗ꯭ꯔꯦ ꯍꯩꯔꯣ ꯃꯤꯠ ꯊꯤꯡꯒꯦꯅꯦ ꯃꯥꯅꯦ ꯇꯥꯆꯧ ꯇꯥꯆꯧꯒꯤ ꯇꯣꯉꯥꯟꯅ ꯈꯥꯏꯗꯣꯛꯄꯁꯤ ꯂꯩꯔꯦ ꯀꯗꯥꯏꯗꯅꯦꯍꯦ ꯋꯥꯔꯦꯍꯦ ꯉꯁꯤꯗꯤ ꯁꯦ ꯇꯥꯆꯧ ꯊꯕꯛ ꯇꯧꯔꯤꯅꯦꯅꯕ ꯑꯉꯥꯡꯈꯩꯗꯨꯅꯅꯦ ꯑꯋꯣꯠꯄ ꯁꯥꯕꯗꯕ ꯃꯤ ꯌꯨꯝꯗ ꯄꯩꯍꯧꯔꯦ ꯌꯨꯝꯕꯨꯗꯨꯅ ꯃꯦꯋꯥ ꯇꯥꯕꯗꯕ ꯑꯗꯨꯒꯤ ꯉꯥꯡꯅꯕꯗꯅꯦ ꯑꯁ ꯑꯃꯨꯛꯇꯣꯏꯕ ꯂꯣꯏꯔꯦ ꯑꯗꯣ ꯇꯥꯆꯧ ꯑꯗꯨꯒꯨꯝꯕꯁꯤꯡꯗꯣ ꯇꯧꯔꯤꯉꯩꯗꯅꯦ ꯏꯁꯥ ꯄꯥꯈꯪꯅꯦꯁꯦ ꯀꯥꯎꯈꯤꯅꯤꯀꯣ ꯍꯥꯏꯁꯨ ꯍꯥꯏꯕꯅꯦ ꯇꯥꯆꯧ ꯏꯅꯝꯃ ꯑꯝꯗ ꯊꯤꯅꯕ ꯇꯧꯔꯁꯤ ꯀꯩꯅꯣ
ꯑꯩꯁꯨ ꯈꯪꯉꯤꯗ ꯑꯗꯨꯗꯅꯦ ꯊꯕꯛꯁꯤꯡꯁꯦ ꯌꯥꯝꯕꯁꯤꯗꯕ ꯑꯗꯨꯒꯨꯝꯕꯁꯤꯡꯗꯣ ꯀꯌꯥ ꯆꯪꯗ꯭ꯔꯦꯅꯦ ꯅꯕꯨꯡꯁꯦ ꯆꯪꯗꯕꯅꯤ ꯆꯪꯗꯕꯅꯤ ꯏꯆꯦ ꯇꯃꯨꯅ ꯌꯥꯔꯣꯏꯗꯕꯗꯤ ꯅꯠꯇꯦꯀꯣ ꯍꯩ ꯃꯁꯤ ꯑꯉꯥꯡꯁꯤꯗꯤ ꯑꯗꯨꯗꯤ ꯌꯥꯗꯕꯁꯨ ꯅꯠꯇꯅ ꯃꯤ ꯄꯤꯅ ꯀꯥꯏꯗꯅ ꯇꯧꯖꯩꯅꯤ ꯀꯩꯅꯣ ꯍꯣꯏ ꯌꯥꯔꯦ ꯌꯥꯔꯦ ꯂꯣꯏ ꯈꯪꯖꯔꯦ ꯑꯁ ꯅꯣꯏꯁꯤꯗꯤꯕ ꯇꯜꯂꯤꯌꯦ ꯑꯁꯦꯡꯕ ꯀꯩꯅꯣ ꯈꯪꯗꯦ 이마, 너짝이 꿈을 쓰고 행방함 리버 이마. 아이고 지금도 하이버노. 이마, 거의 망하시. 미가 시즌하는 거 먹으면 시즌하라가 레이디. 아이나 하이방한 것도 다디. 바바나 까다이다노. 아이나 티가다 봐. 아이 그래도 너 강조 이마. 바바, 나뭐 까다이다 레이게. ꯅꯪꯉꯛꯇꯗꯤ ꯍꯜꯂꯛꯑꯣ ꯕꯕꯥ ꯄꯩꯁꯥꯁꯤꯡꯕꯨ ꯑꯝꯇꯗꯤ ꯌꯦꯡꯁꯤꯟꯕꯤꯌꯨ ꯕꯕꯥ ꯑꯝꯇꯗꯤ ꯂꯥꯛꯎꯕ Dada, ꯀꯩꯗꯧꯔꯒꯦ kainom haibirura. ꯀꯩꯅꯣ ꯍꯥꯏꯌꯨꯅꯦ Aduburo, ngarang iche tamnado thengnaiye. Kakene am harakpane. ꯑꯦ ꯀꯩ ꯍꯥꯏꯕ ꯃꯥꯗꯤ O dadaze, nupa yam thokte. ꯀꯩꯅꯣ ꯍꯥꯏꯁꯤꯕꯣ Adubo en khangbro. Masada hango. ꯃꯁꯤꯗꯤꯕ ꯑꯇꯩꯗꯤ ꯀꯩꯝꯇ ꯍꯥꯏꯔꯛꯇ꯭ꯔꯣ As kainom am harakpane. Ai khangde. Mongondum hangjo. ꯃꯁꯤ ꯉꯥꯡꯁꯤ ꯌꯦꯡꯉꯨꯅꯦ ꯍꯥꯏꯔꯣꯃꯤꯅꯦ Khangde ai. Mongondum hangjo. ꯇꯧꯁꯤ ꯌꯦꯡꯉꯨ ꯃꯁꯤ ꯉꯥꯡꯁꯤ ꯌꯦꯡꯉꯨꯅꯦ
ꯅꯪ ꯅꯍꯥꯟ ꯑꯉꯥꯡ ꯀꯩꯀꯩ ꯍꯥꯏꯔꯛꯀꯦ ꯑꯩꯅ ꯀꯩꯝ ꯍꯥꯏꯗꯦꯅ ꯅꯪ ꯅꯨꯄꯥ ꯊꯣꯛꯄ ꯊꯣꯛꯇꯕ ꯀꯥꯏꯅ ꯇꯧꯔꯤ ꯍꯥꯏꯁꯤꯗꯤ ꯑꯩꯅ ꯀꯩꯗ ꯅꯨꯄꯥ ꯊꯣꯛꯇ꯭ꯔꯒꯦꯕ ꯁꯦꯡꯅ ꯍꯥꯏꯔꯨꯀꯣ ꯅꯠꯇ꯭ꯔꯗꯤ ꯅꯪ ꯕꯦꯔꯥ ꯀꯥꯅꯤꯍꯦ ꯑꯦ ꯀꯩꯗꯧꯗꯣꯏꯕ ꯍꯥꯠꯀꯦ ꯍꯥꯏꯔꯣꯕ ꯊꯣꯛꯇꯦ ꯍꯥꯏꯕꯅꯤ ꯀꯩꯅꯣ ꯑꯗꯣ ꯀꯩꯗꯅꯣꯕ ꯑꯩꯅ ꯊꯣꯛꯇꯣꯏꯁꯦ ꯅꯁꯥꯅ ꯈꯪꯗ꯭ꯔꯣ ꯑꯦ ꯀꯩꯅꯣ ꯇꯧꯅꯔꯛꯏꯁꯤꯅ ꯀꯩꯅꯣ ꯇꯧꯔꯤꯗꯨꯕꯣ ꯑꯃꯨꯛ ꯋꯥꯏꯅꯔꯛꯀꯅꯤꯀꯣ ꯈꯥꯝꯕꯒ ꯉꯝꯖꯔꯣꯏ ꯈꯣꯏ ꯀꯩꯅꯣꯅꯦ ꯅꯪ ꯅꯠꯇ꯭ꯔꯣ ꯁꯤ ꯅꯨꯄꯤꯁꯤꯗꯤꯕ ꯃꯤꯅ ꯑꯩꯉꯣꯟꯗ ꯀꯥꯔꯟ ꯇꯥꯔꯛꯑꯒ ꯅꯪꯗꯤ ꯀꯩꯝ ꯇꯧ ꯉꯝꯗꯕꯗꯣ ꯑꯦ ꯀꯅꯥꯅꯣ ꯍꯥꯏꯁꯤꯕꯣ ꯈꯪꯉꯣꯏ ꯅꯪꯗꯤ ꯑꯗꯨꯃꯥꯏꯅ ꯑꯗꯨꯝ ꯂꯩꯌꯣ ꯑꯩꯁꯦ ꯃꯤ ꯃꯥꯏ ꯐꯖꯈ꯭ꯔꯖꯅꯤ ꯀꯩꯅꯣ ꯅꯪ ꯍꯥꯏꯗꯨꯕꯣ ꯑꯩ ꯒ꯭ꯌꯥꯟ ꯃꯦꯟ ꯇꯥꯗ꯭ꯔꯦ ꯍꯥꯏꯕ ꯇꯥꯔꯅꯨ ꯇꯥꯗꯕꯅ ꯐꯩ ꯅꯪ ꯍꯥꯏꯁꯦ ꯍꯥꯏꯗꯅ ꯀꯃꯥꯏꯅ ꯈꯪꯗꯣꯏꯅꯣ ꯑꯩꯅ ꯃꯣꯏꯒꯤ ꯊꯦꯛꯀꯣ ꯍꯥꯏꯕ꯭ꯔꯥ ꯀꯩꯅꯣꯗꯨꯅ ꯑꯩꯁꯦ ꯐꯥꯔ ꯂꯧꯅꯤꯌꯦ ꯑꯦ ꯑꯗꯨꯒꯤ ꯑꯣꯏꯔꯦ ꯑꯩꯗꯤ ꯀꯩꯀꯩꯕꯨ ꯈꯜꯂꯨꯔꯦ ꯑꯗꯨ ꯍꯥꯏꯕꯨ ꯀꯩꯗꯧꯒꯦ ꯃꯤ ꯄꯥꯝꯖꯗꯅ ꯍꯥꯏꯅꯤ ꯑꯣ ꯐꯔꯦ ꯑꯩꯁꯦ ꯃꯤ ꯀꯌꯥꯝ ꯑꯣꯏꯍꯟꯅꯤꯡꯉꯕ ꯅꯠꯇ꯭ꯔꯣ ꯑꯩ ꯆꯠꯂꯦ ꯂꯩꯖꯍꯧꯔꯣ ꯑꯦ ꯉꯥꯏꯈꯣꯅꯦ ꯐꯥꯒꯤ ꯇꯧꯅꯦ ꯍꯥꯏꯕ ꯉꯥꯏꯈꯣ ꯍꯥꯏꯕ ꯌꯦꯡꯉꯨꯅꯦ ꯇꯝꯅꯥ ꯉꯥꯏꯈꯣ ꯍꯥꯏꯕꯅꯤꯅꯦ ꯁꯣ ꯍꯣꯏ ꯌꯥꯔꯦ ꯃꯌꯥꯝꯕ ꯑꯁꯤꯗꯤ ꯅꯍꯥꯟꯒꯤꯗꯨꯅꯤꯅꯦ ꯀꯃꯥꯏꯅ ꯇꯧꯁꯤꯒꯦ ꯃꯌꯥꯝꯕ ꯍꯦꯛꯇ ꯄꯨꯊꯔꯁꯤ ꯀꯩꯅꯣ ꯍꯣꯏ ꯍꯥꯈꯤꯅꯨ ꯑꯩ ꯇꯧꯒꯦ ꯂꯥꯛ ꯉꯥꯏꯈꯣ ꯀꯩꯅꯣꯝꯇ ꯍꯥꯏꯒꯦ ꯀꯔꯤ ꯅꯪꯅ ꯇꯨꯝ ꯊꯤꯜ ꯍꯥꯏꯁꯦ ꯃꯥꯅꯦ ꯀꯅꯥ ꯀꯩꯅꯣꯅꯦ ꯅꯪꯒ ꯇꯝꯅꯒ ꯈꯪꯅꯕꯗꯣ ꯉꯁꯤꯗꯒꯤ ꯇꯣꯛꯑꯣ ꯍꯥꯏꯕ ꯀꯔꯤꯕ ꯍꯣꯏ ꯇꯥꯈꯠꯂꯒꯅꯨ ꯅꯪ ꯑꯩꯈꯣꯏꯅ ꯍꯥꯏꯕꯁꯦ ꯌꯥꯕꯅ ꯐꯒꯅꯤ ꯅꯠꯇ꯭ꯔꯗꯤ ꯅꯠꯇ꯭ꯔꯗꯤ ꯀꯩꯗꯧꯗꯣꯏꯕ ꯅꯣꯏꯕꯨ ꯊꯕꯛ ꯑꯝꯇ ꯂꯩꯇ꯭ꯔꯕꯕ ꯂꯩꯇ꯭ꯔꯗꯤ ꯑꯩꯈꯣꯏꯗ ꯊꯕꯛ ꯃꯌꯥꯝ ꯂꯩꯍꯧꯔꯤꯅꯦ ꯅꯣꯏ ꯄꯨꯂꯞ ꯂꯥꯛꯑꯒ ꯁꯨꯔꯣꯗꯅ ꯃꯁꯤ ꯃꯤ ꯌꯥꯝ ꯅꯨꯡꯁꯤꯖꯦꯅꯦ ꯅꯪ ꯍꯥꯊꯨꯔꯣ ꯍꯣꯏ ꯊꯥꯗꯣ ꯍꯥꯏꯕꯅꯦ ꯅꯪ ꯑꯩꯈꯣꯏꯅ ꯍꯥꯏꯕꯁꯤ ꯌꯥꯒꯦ ꯍꯥꯏꯕ꯭ꯔꯥ ꯌꯥꯔꯣꯏ ꯍꯥꯏꯕ꯭ꯔꯥ ꯍꯣꯏ ꯉꯥꯏꯈꯣ ꯊꯥꯗꯣ 이따 솜다 암다 그이노네 다음나세 에이나 앙 오링아이드기 얌 눅시저럭바 낭나 눅시리두드기네 에이나 눅시지나 서로 참 헬레 뭐이 이뭉 마눈가 아고 이뭉 마눈가세 아이나 싱나 로이라바 아두나네 난 예락답나 파그니 오 하이는 싱여래봐 ꯑꯗꯨꯝ ꯉꯥꯏꯈꯣꯅꯦ ꯃꯥꯗꯤ ꯑꯩꯉꯣꯟꯗ ꯂꯩꯇꯗꯤ ꯁꯤꯅꯤ ꯍꯥꯏꯔꯤꯅꯦ ꯑꯗꯨꯒ ꯅꯪꯗꯤ ꯌꯥꯝꯅ ꯍꯩꯅꯗꯅ ꯋꯥꯔꯤ ꯁꯥꯔꯛꯏꯗ ꯁꯤꯅ ꯑꯃꯨꯛ ꯀꯃꯥꯏꯅ ꯇꯧꯕ ꯍꯣꯏ ꯃꯤꯁꯇꯔ ꯇꯦꯀꯣ ꯅꯪꯅ ꯇꯧꯔꯤ ꯊꯕꯛ ꯀꯔꯤ ꯈꯜꯂꯤ ꯍꯥꯏꯕ ꯑꯩ ꯂꯣꯏ ꯈꯪꯉꯤ ꯀꯩꯅꯣꯅꯦ ꯀꯃꯥꯏꯅ ꯇꯧꯔꯁꯦ ꯂꯥꯛꯂꯤꯕ ꯇꯥꯡ 35ꯁꯦ ꯅꯨꯃꯤꯠꯁꯨ ꯌꯥꯝ ꯐꯩ ꯑꯗꯨꯗ ꯑꯩꯈꯣꯏꯅꯤ ꯆꯦꯜꯂꯒꯦꯕ ꯑꯗꯨꯒ ꯂꯨꯍꯣꯡꯅꯕꯗꯣ ꯇꯧꯔꯒꯦꯕ ꯑꯗꯨꯒ ꯁꯣꯝꯗ ꯕꯥꯇꯣꯟ ꯁꯣꯏꯗꯅ ꯇꯧꯖꯔꯛꯀꯦ ꯑꯗꯣ ꯑꯩ ꯉꯁꯤꯒꯤꯗꯤ ꯇꯧꯖꯔꯒꯦ
ꯍꯣꯏ ꯃꯌꯥꯝꯕ ꯉꯁꯤ ꯐꯥꯔ ꯍꯥꯠꯇꯣꯛꯑꯁꯤꯔ ꯍꯣꯏ ꯑꯩꯅ ꯀꯩꯗꯧꯒꯦ ꯇꯝꯅ ꯍꯧꯒꯠꯂꯣ ꯅꯪ ꯆꯠꯂꯣ ꯍꯥꯏꯕꯅꯦ ꯆꯠꯂꯣ ꯍꯥꯏꯕꯅꯦ ꯀꯩꯅꯣ ꯅꯪ ꯍꯥꯏꯗꯨꯕꯣ ꯑꯩ ꯉꯝꯃꯣꯏꯌꯦ ꯑꯩꯅ ꯍꯥꯏꯁꯤꯅꯦ ꯆꯠꯂꯣ ꯍꯥꯏꯕꯅꯦ ꯅꯪ ꯆꯠꯂꯣ ꯍꯥꯏꯕꯅꯦ ꯍꯣꯏ ꯆꯠꯂꯨ Nagumbalaso. Hoy! Hoy! Salo! Hoy! Salo! Hoy! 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 Shit! Yeah! Hoy! No, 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 no! Hey! Hey! Anto, habang tawag eh. 이마! 깨돌아게 ꯑꯩ ꯌꯥꯝ ꯀꯤꯔꯦ ꯑꯁ ꯀꯩꯁꯨ ꯇꯧꯔꯣꯏꯁꯦ ꯅꯪ ꯃꯪ ꯐꯠꯇꯕ ꯃꯪꯕ ꯃꯥꯜꯂꯦ ꯑꯩ ꯏꯁꯤꯡ ꯂꯧꯔꯨꯒꯦꯀꯣ 세 ꯅꯪ ꯇꯨꯝꯕꯗ ꯋꯥꯈꯜ ꯁꯦꯔꯥꯟ ꯇꯨꯔꯥꯟ ꯈꯜꯂꯝꯒꯅꯤ ꯑꯗꯨꯅꯅꯤ ꯀꯩꯁꯨ ꯇꯧꯔꯁꯦ
ꯇꯨ ꯃꯉꯥꯜ ꯃꯆꯦꯅꯦ ꯑꯣ ꯂꯥꯛꯑꯣ ꯑꯗꯨ ꯇꯝꯅ ꯀꯣꯟꯅ ꯂꯥꯛꯑꯁꯤꯔꯥ ꯑꯩ ꯇꯜꯂꯦꯕ ꯇꯥꯏꯅꯦ ꯉꯁꯥꯏ ꯆꯠꯁꯦꯅ ꯌꯥꯏ ꯂꯥꯛꯑꯣ ꯑꯁ ꯀꯃꯥꯏꯅ ꯆꯪꯗꯣꯏꯅꯣ ꯑꯩ ꯉꯝꯃꯣꯏ ꯍꯥꯏꯕ ꯑꯁ ꯃꯌꯥꯝ ꯁꯣꯜꯂꯤꯀꯣ ꯑꯩ ꯇꯧꯒꯦꯕ ꯑꯩ ꯍꯪꯒꯦꯕ ꯍꯣꯏ ꯃꯉꯥꯜ ꯂꯩꯕ꯭ꯔꯣ ꯀꯩꯗꯧꯔꯦ ꯇꯝꯅ ꯑꯗꯨꯋꯥꯏꯗ ꯂꯦꯞꯄ ꯂꯩꯔꯤꯗꯨꯅ ꯀꯩ ꯍꯥꯏꯒꯦ ꯅꯣꯏꯕꯣ ꯆꯪꯉꯣ ꯂꯥꯛꯑꯣꯗꯅ ꯍꯣꯏ ꯏꯆꯦ ꯇꯥꯛꯑꯣꯍꯦ ꯑꯁ ꯂꯥꯛꯑꯣ ꯂꯥꯛꯑꯣ ꯀꯥꯈꯠꯂꯣ ꯂꯥꯛꯑꯣ ꯌꯥꯔꯦ ꯌꯥꯔꯦ ꯂꯧꯊꯣꯛꯎꯔꯅꯨ ꯀꯥꯈꯠꯂꯣ ꯀꯥꯈꯠꯂꯣ ꯀꯩ ꯂꯩꯒꯦ ꯅꯣꯏꯕꯣ ꯃꯥꯅ ꯀꯅꯥ ꯏꯃꯥꯟꯅꯕꯤꯅꯦ ꯏꯝꯐꯥꯜꯗꯒꯤ ꯑꯩꯈꯣꯏꯗ ꯂꯥꯛꯄ ꯑꯣ ꯏꯕꯦꯝꯃ ꯅꯪꯗꯤ ꯀꯩ ꯃꯤꯡ ꯀꯧꯋꯦ ꯊꯣꯏꯕꯤ ꯀꯧꯋꯦ ꯑꯣ ꯏꯃꯥ ꯕꯕꯥꯗꯤ ꯁꯨꯅ ꯂꯩꯔꯤꯕꯣ ꯕꯕꯥꯗꯤ ꯂꯩꯈꯤꯗ꯭ꯔꯦ ꯏꯃꯥꯒ ꯑꯩꯒ ꯇꯥꯆꯧꯒ ꯏꯆꯦꯒ ꯂꯩꯌꯦ ꯑꯣ ꯑꯗꯨ ꯀꯩ ꯂꯩꯒꯦ ꯅꯣꯏꯅꯤꯅ ꯁꯤꯗ ꯂꯥꯛꯏꯁꯤꯕꯣ ꯀꯩꯁꯨ ꯂꯩꯇꯦꯗ ꯁꯨꯝ ꯂꯥꯛꯄꯅꯦ ꯑꯗꯣ ꯏꯆꯦ ꯃꯉꯥꯜꯗꯤ ꯎꯗꯦꯅ ꯀꯥꯏ ꯆꯠꯈ꯭ꯔꯒꯦ ꯃꯥꯗꯤ ꯊꯕꯛ ꯆꯠꯈꯤꯌꯦ ꯑꯣ ꯀꯥꯏꯗ ꯁꯨꯔꯤꯅꯣ ꯊꯪꯅꯕ ꯈꯨꯜꯁꯤꯅꯅꯤꯗ ꯈꯪꯗꯦꯗ ꯃꯥꯁꯦ ꯃꯔꯥꯏꯕꯛ ꯌꯥꯝ ꯊꯤꯖꯔꯕꯅꯤ ꯃꯥꯒꯤ ꯈꯟꯕꯗ ꯑꯩꯁꯦ ꯑꯋꯥꯕ ꯑꯃ ꯑꯣꯏꯔꯦ ꯕꯕꯥꯗꯨꯅ ꯃꯤꯔꯣꯟ ꯇꯥꯔꯝꯃꯗꯤ ꯈꯔꯁꯨ ꯐꯒꯗꯕꯅꯤ ꯀꯔꯤ ꯕꯕꯥ ꯀꯩꯅꯣ ꯍꯥꯏꯁꯤꯕꯣ ꯕꯕꯥ ꯂꯩꯔꯤꯕോ ꯍꯥꯏꯁꯦ ꯂꯩꯌꯦ ꯃꯤꯒ ꯃꯤ ꯃꯥꯟꯅꯗ꯭ꯔꯦꯗ ꯀꯃꯥꯏꯅꯅꯣ ꯏꯆꯦ ꯅꯣꯏꯗꯨ ꯈꯪꯉ ꯀꯩꯗꯧꯒꯦ ꯍꯥꯏꯅꯣ ꯁꯨꯝ ꯈꯪꯅꯤꯡ ꯇꯧꯕꯅꯦꯕ ꯋꯥꯔꯤꯗꯣ ꯑꯝꯇ ꯂꯤꯕꯤꯌꯣ ꯏꯆꯦ ꯁꯦꯕ ꯑꯝꯇ ꯂꯤꯕꯤꯌꯣ ꯏꯆꯦ ꯑꯦ ꯀꯩꯗꯧꯔꯦ ꯉꯟꯇꯥ ꯍꯜꯂꯛꯑꯗꯤ ꯉꯁꯤꯗꯣ ꯕꯤꯟ ꯐꯪꯉꯛꯑꯕ ꯃꯍꯥꯖꯣꯟꯗꯨꯁꯨꯅꯦ ꯉꯟꯅ ꯍꯜꯂꯛꯑꯣꯅ ꯍꯥꯏꯕ ꯑꯗꯨꯗ ꯑꯗꯨꯝ ꯑꯩ ꯉꯟꯅ ꯑꯗꯨꯝ ꯍꯜꯂꯛꯑꯕ ꯑꯦ ꯐꯔꯦꯅꯦ ꯑꯉꯥꯡꯒꯤ ꯃꯃꯤꯡ ꯆꯟꯕꯒꯤ ꯃꯊꯥ ꯁꯥꯗꯅ ꯂꯩꯔꯝꯃꯤꯃꯤꯅꯦ ꯑꯦ ꯆꯥꯒꯗꯕꯅꯤ ꯆꯥꯇꯣꯝꯕ ꯑꯩꯒ ꯆꯠꯂꯒ ꯗꯨꯀꯥꯟꯗ ꯉꯥꯗꯣ ꯂꯩꯔꯨꯔꯁꯤ ꯂꯥꯛꯑꯣ ꯍꯌꯦꯡ ꯁꯤꯗꯕ ꯄꯩꯁꯥꯕꯨ ꯀꯌꯥ ꯐꯪꯉꯛꯏꯅꯣ 50,000ꯅꯤ ꯑꯩꯅ ꯆꯤꯡꯅꯕ ꯑꯃꯗꯤ ꯂꯩꯌꯦ ꯑꯗꯨꯕꯨ ꯑꯦ ꯀꯩꯗ ꯆꯤꯡꯅꯩꯅꯣ ꯄꯩꯁꯥꯁꯦ ꯑꯩꯒꯤ ꯐꯪꯐꯝ ꯊꯣꯛꯄꯅꯦ ꯁꯔꯨꯛꯇꯒꯤ ꯍꯦꯜꯂꯕꯅꯤ ꯇꯣꯝꯕꯩ ꯄꯩꯁꯥ ꯌꯥꯎꯔꯤꯅꯦꯍꯦ ꯃꯍꯥꯖꯣꯟꯗꯨꯅꯅꯦ ꯑꯩꯉꯣꯟꯗꯅꯦ ꯄꯨꯂꯞ ꯄꯤꯔꯛꯄꯅꯤ ꯑꯦ ꯀꯩꯒꯤꯅꯣ ꯍꯥꯏꯁꯦ ꯃꯥꯅꯅꯦ ꯆꯦꯛ ꯌꯥꯝ ꯍꯨꯔꯥꯟꯕ ꯑꯗꯨꯒ ꯌꯣꯜꯂꯝꯕꯅꯤ ꯑꯩꯅ ꯈꯪꯕꯗꯒꯤꯅꯦ ꯃꯍꯥꯖꯣꯟꯗ ꯍꯥꯏꯕꯅꯤ ꯑꯗꯨꯗ ꯃꯥꯕꯨ ꯊꯕꯛꯇꯩ ꯇꯥꯟꯊꯣꯛꯈ꯭ꯔꯦꯅꯦꯍꯦ ꯑꯗꯨꯒ ꯄꯩꯁꯥꯗꯣ ꯑꯩꯉꯣꯟꯗ ꯄꯨꯂꯞ ꯄꯤꯔꯛꯄꯅꯤ ꯑꯩ ꯁꯤꯖꯤꯟꯅꯔꯣꯅ ꯑꯦ ꯑꯗꯨꯕꯨ ꯀꯩꯗꯧꯋꯦꯒꯦ ꯀꯩꯗ ꯆꯤꯡꯅꯩꯅꯣ ꯐꯠꯇꯕ ꯇꯧꯕ ꯃꯤꯗꯤ ꯐꯠꯇꯕꯒꯤ ꯐꯣꯟ ꯑꯗꯨꯝ ꯐꯪꯖꯕꯅꯤ ꯑꯗꯨꯕꯨ ꯊꯣꯏꯅ ꯍꯦꯟꯅ ꯈꯟꯖꯜꯂꯨꯅꯨꯗ ꯑꯁ ꯈꯪꯗ꯭ꯔꯦꯗ ꯇꯧꯔꯤꯁꯦ ꯇꯣꯝꯆꯧ ꯇꯥꯕ꯭ꯔꯥ ꯑꯝꯇꯅꯣ ꯋꯥꯔꯤ ꯑꯝꯇ ꯁꯥꯁꯤ ꯀꯅꯥ ꯍꯪꯕꯅꯣ
ꯇꯥꯇꯣꯝꯕꯤ ꯄꯩꯁꯥꯗꯣ ꯄꯤꯔꯛꯑꯣ ꯀꯅꯥꯒꯤ ꯄꯩꯁꯥ ꯀꯔꯤꯒꯤ ꯄꯩꯁꯥꯅꯣ ꯍꯥꯏꯁꯤꯕꯣ ꯑꯩ ꯒ꯭ꯌꯥꯟ ꯇꯥꯗ꯭ꯔꯦꯕꯣ ꯍꯣꯏ ꯑꯩꯈꯣꯏ ꯂꯣꯏ ꯈꯪꯉꯕꯖꯥꯠꯅꯤ ꯂꯣꯠꯄꯅ ꯀꯥꯟꯅꯔꯣꯏ ꯇꯨꯅ ꯄꯨꯊꯣꯔꯛꯑꯣ ꯄꯩꯁꯥ ꯅꯨꯡꯁꯥ ꯊꯕꯛ ꯌꯥꯝ ꯆꯤꯜꯂꯤ ꯀꯩꯅꯣ ꯀꯥꯏꯗꯅꯣ ꯆꯠꯁꯦ ꯀꯥꯏꯗꯅꯣ ꯀꯩꯅꯣ ꯂꯩꯁꯤꯕꯣ ꯀꯥꯏꯗ ꯄꯨꯗꯣꯏꯅꯣ ꯁꯤ ꯈꯪ ꯂꯥꯛꯑꯒ ꯌꯥꯔꯣꯏꯌꯦ ꯌꯥꯔꯣꯏ ꯍꯥꯏꯕ Betoy, Betoy, Hogolo Betoy, Hogolo say Betoy, Hogolo say. Manganga, hanya ngang kita saura tanya, kau jadi mana dah, kau jiwara tanya, terkam betah. Iban jam dananya, ngang ni wena bersem sebaya tak begitu. Hiro! Ngasiri walau ya dele ko. Ngasi gitu gum. No matang da betul. Ai ngasi je thaba ru am chakki taw ne. Oi, nang kirabo ha. Kirabo. Mayam masik kiramale. Ai seng na ye ji ne. Ngasi di taw gum je ba. Ai seng na ye ji ne da. Ai ngasi di kitang thuren taw ne ba. Oi. Kumu. Nang kire ha. Nang nandi yam phao gidai ne. Ngasi di kai dorba. Ngasi di taw ji ke dor ga. No matang cha ba taw je ba. No fazana hai na taw je ba. Ngasi di taw gum je. Oi. Ni thai ama
เจ้าเฮ้ยเฮ้ยมีมาพูดอะไรกันเฮ้ยนี่รู้สักคนดิยาเฮ้ยมูฮันตูเฮ้ยมาลุเฮ้ยนังบุยอย่าวาระโบเฮ้ยมาหัวอะไรมาเลยนังซาลูเล็กกว่าตูมโรตามนาดีเฮ้ยตามนาดีไอ้กินนี่กานามตะกี้ไว้ปะเฮ้ยมาอีกายมาเลยเฮ้ยมาฮันโตลามาเยันตูนโตมาอีกายเลยเฮ้ยนั่งตะโหรุโซไอ้มาชาเช่ยิงดิกูรู้สิบวันต้องเท่าไรหรอเฮ้ยต่อรู้ไอ้ยำยิงดิข้ารู้ตูน่ะลันบิกโรเฮ้ยสิดิอย่าเฮ้ยน้อยหุ่นสังวะเฮ้ย
Nang chăng Hoi Yare to yare Shiramani Sashra Jado, ai nupi mo koi da biya Jado. Kana no ni meyamba. Na iyo rikin. Na kutu thilu ne. Yega. Tamna o jele bu pido. Masam ya pacha bido. Thoi bi haibra karino. Madu ai koi da biya dri bo. Tawbiru na. Adu di bera kani na. Kai no asbo. Guru ki second book ne to. Ma du soma lamang greda. Adu kaya tenu ne. Adu du sunate da. Akoi sigi mangando. Adu khangnai yaibra kaino. Ha, mangan ga. Mana ga pamuda. Marum thok the du bo. Era. Mango le isaru. Mabu odu so hai bin ne. Meyamba. Mangan dia adalah itu. Woi, kau salo. Ai thabuk tau ke. As meyamba sibu mathanda ka lae. Kya nungai roida. Hai. Thadil laktana. Aina charu dana. Aina ko dana. Chalu. As mayamba nang sidi. Masi Sing sidi. Oh mangan. Ito ngai kunai. Wa am ta hai ke ba. Asida am ta changu jilo. Kui roi ne. Ngaktam ni ne. As nang ji ang nang ye. Lau he. Kai kan da nang ji di bu ko. Meyamba. Hai, mai mangalu tu pora ba? Lau. Pujri meyamba. Hai mangan. Nang ai gi mati ma pa miram da ba yadre hai. Ai je. Ngang kare de lu budagi. Ung te. Loi, palaba jani hai. Pumo jani. Nang ngape da bai miram muse. Mangan. Am ta pai biram muse. Ai hai ta tau bune ba. Yeng lai runu kai no si ko pai ro. Namu. Kaya di nungai. Sida bu. Tôi bi nó pa mi min. Ya. Ai na ngang je. Ma di tapote. Mana pang manina. Ai na di ta. To. Bera ni he. Hai tu ne he. Lai ni mi lai ni he. Kari ba nang usai ba? Mai phibam sida aina pamine ba. Noi ko mamirem da aduda lai do sharuk pudi mana bang mo da lai ba phatra. Oi to kar kan man. Hai. Natai mani. Cool down. Noi na mo da pung tau da. Hausikti ya ro. Ai lai ra ba. Aduga nang naga ai mangan ga mangi da. Napun sida zo ai ro. Khanga ba. Ai
ꯑꯗꯨꯗꯤ ꯅꯪ ꯐꯥ ꯂꯧꯕ ꯇꯥꯔꯦꯅꯦ Kailan naman nang dito? Ayo ima. Hoy! Ay naman kayo gingo. Hoy, sino? Tara. Naman gingo. ꯀꯩꯗꯧꯔꯦ ꯑꯗꯨ ꯌꯥꯝ ꯊꯨꯅ ꯂꯥꯛꯏꯗꯨꯅ ꯗꯨꯀꯥꯟ ꯆꯠꯅꯤ ꯆꯠꯈ꯭ꯔꯒ ꯀꯔꯤ ꯃꯑꯣꯡ ꯅꯔꯛꯏ ꯏꯕꯦꯝꯃ ꯑꯁ ꯑꯝꯇ ꯂꯥꯡꯈꯤꯅꯨꯁꯦ ꯃꯤ ꯐꯨꯔꯝꯃꯒꯅꯦ ꯑꯩ ꯂꯥꯛꯏꯁꯦ ꯀꯅꯥꯗ ꯐꯨꯔꯤꯕ ꯅꯪꯗꯤ ꯑꯁ ꯅꯪꯁꯤꯗꯤꯕ ꯀꯩꯅꯣ ꯅꯪ ꯇꯧꯏꯁꯤꯕꯣ ꯅꯪꯒꯤ ꯍꯥꯛꯇꯛꯇꯅꯦ ꯑꯩꯁꯦ ꯂꯣꯏꯗꯣꯔꯤꯕ ꯀꯩꯅꯣꯝ ꯇꯧꯔꯤ ꯀꯅꯥ ꯍꯥꯏꯔꯛꯑꯣ ꯃꯉꯥꯟꯗ ꯎꯁꯤꯠꯇꯕ ꯑꯗꯨꯒꯤ ꯁꯦꯠꯊꯕ ꯀꯩꯅꯣ ꯍꯥꯏꯁꯤꯕꯣ ꯀꯩꯒꯤꯅꯣ ꯃꯉꯥꯟꯗ ꯃꯤꯅꯁꯨ ꯌꯥꯝ ꯍꯟꯊꯅ ꯌꯦꯡꯕꯤꯔꯤꯁꯤꯕꯣ ꯑꯁ ꯀꯅꯥꯒꯅꯣꯗꯤ ꯇꯥꯗꯦ ꯑꯝꯇ ꯉꯥꯏꯈꯣꯀꯣ ꯍꯜꯂꯣ ꯏꯃꯥ ꯀꯩꯁꯨ ꯇꯧꯗꯦ ꯀꯩꯅꯣ ꯁꯤꯅꯕꯨ ꯍꯦꯟꯅ ꯅꯨꯡꯉꯥꯏꯔꯦꯗ ꯁꯤ ꯁꯨꯝ ꯂꯩꯖꯔꯒꯦ ꯍꯥꯏꯅꯦ ꯑꯁ ꯉꯥꯎꯁꯟꯅꯔꯣꯏꯕ ꯑꯩꯁꯨ ꯈꯪꯉꯤꯗ ꯌꯥꯝ ꯋꯥꯔꯦ 이마ꯅ ꯑꯁ ꯑꯩ ꯄꯥꯏꯒꯦꯁꯦ ꯄꯤꯔꯧꯁꯦ 이마 ꯅꯆꯥꯅꯨꯄꯤꯁꯦ ꯀꯩꯁꯨ ꯇꯧꯗꯦꯗ ꯌꯥꯝ ꯒ꯭ꯌꯥꯟ ꯇꯥꯏ ꯍꯥꯏꯒꯦ ꯇꯧꯕꯅꯤ ꯁꯨꯝ ꯂꯩꯔꯝꯃꯤꯅꯦ 이마 ꯍꯣꯏ 이마 ꯍꯣ ꯆꯍꯤ ꯑꯃ ꯂꯩꯅꯤꯌꯦ ꯍꯣꯏ ꯍꯥꯏꯒꯦ 이마 ꯀꯔꯤ ꯍꯥꯏꯔꯛꯏꯅꯣ ꯍꯣ ꯅꯪꯁꯦ ꯌꯥꯝ ꯈꯠꯍꯟꯒꯅꯣꯌꯦ
ꯄꯦꯜꯂꯦ ꯑꯣꯏꯕ ꯃꯁꯛꯁꯦ ꯎꯕꯗꯅꯦ ꯑꯣꯟꯅꯤꯡꯉꯦ ꯍꯥꯏꯕ ꯑꯁꯤ ꯂꯩꯔꯒ ꯇꯧꯔꯒꯦ ꯃꯁꯛꯁꯦ ꯎꯕꯗ ꯌꯥꯝ ꯑꯣꯟꯅꯤꯡꯉꯦ ꯍꯥꯏꯕꯅꯦ ꯑꯩ ꯑꯁꯤꯅꯤ ꯀꯩꯅꯣ ꯍꯟꯗꯛ ꯑꯩꯈꯣꯏ ꯑꯃꯗꯨꯒ ꯀꯩ-ꯀꯩꯅꯣ ꯇꯧꯈꯤꯕꯗꯣ ꯅꯪꯁꯨ ꯈꯪꯉꯤ ꯅꯠꯇ꯭ꯔꯣ ꯑꯗꯨ ꯇꯧꯔ ꯀꯩꯗꯧꯔꯒꯦ ꯃꯥꯅ ꯄꯪꯇꯧ ꯇꯧ ꯌꯥꯕ꯭ꯔꯣ ꯑꯩ ꯇꯧꯒꯦ ꯂꯥꯛꯑꯣ ꯑꯁ ꯇꯜꯂꯤꯌꯦ Hi. ꯀꯩꯒꯤꯅꯣ ꯅꯪꯅ ꯃꯤ ꯑꯁꯨꯛ ꯎꯁꯤꯠꯇ꯭ꯔꯤꯁꯦ Hey. Usile nangsu. ꯑꯩ ꯂꯝꯕꯤ ꯊꯥꯗꯣꯛꯑꯣ ꯑꯩ ꯆꯠꯀꯦ Hoida. Adokeda. Tangdi ngaihoda. Yam. Nge nang sidi. ꯑꯩꯈꯣꯏꯅ ꯍꯧꯖꯤꯛ ꯂꯥꯎ ꯂꯥꯎꯔꯗꯤ ꯌꯥꯝ ꯊꯨꯅ ꯍꯟꯗꯣꯛꯄ ꯆꯠꯂꯣ Hoi. Nupina. Yam khalido kaigino. Ha. Nabanigi manungda. Karamano aingona laidusha. Ha. Noi ani pulap. Laige sui yai. ꯁꯛꯇꯥꯁꯤꯒ ꯅꯪꯒꯤꯗꯣ ꯃꯤ ꯌꯥꯝ ꯎꯁꯤꯠꯇ꯭ꯔꯤꯅꯤꯅꯦ ꯅꯪ ꯑꯩꯈꯣꯏꯁꯦ ꯀꯩꯅꯦꯅ ꯈꯟꯒꯦ Hoi. Nang sidi. Aigi nupine khalimi kaino. ꯑꯗꯨꯃꯗꯤ ꯅꯄꯨꯟꯁꯤꯗ ꯈꯜꯂꯨꯔꯅꯨ ꯁꯨꯡ ꯑꯣꯏ ꯍꯦꯛ ꯑꯣꯏꯔꯔꯣꯏ ꯑꯗꯨ ꯆꯠꯀꯦ ꯁꯛꯇꯥꯁꯤꯒ Moigi sigi maong sidanine. Aina yam nungsirise. Hoi. Noina sonda like solo roy. Nabani di aina pulap lawrani. ꯀꯩꯅꯣ ꯅꯪ ꯃꯣꯏ ꯃꯥꯟꯅꯩꯗꯨꯕꯣ ꯀꯔꯝꯇꯧꯕ ꯃꯤꯔꯦꯝꯁꯤꯡꯗꯨꯕꯨ ꯑꯣꯟꯁꯤꯜꯂꯛꯏꯗꯣ ꯇꯟꯗ꯭ꯔꯕ ꯍꯣꯏ ꯑꯗꯨ ꯅꯪꯉꯣꯟꯗ ꯂꯩꯒꯦꯔꯣ ꯀꯩꯅꯣ ꯅꯪ ꯉꯥꯡꯉꯤꯗꯨꯕꯣ ꯌꯥꯝ ꯇꯥꯏꯅꯤꯡꯗꯦꯀꯣ ꯑꯩ ꯁꯥꯎꯖꯔꯛꯀꯅꯤ ꯅꯪ ꯑꯩ ꯃꯥꯕꯨꯗꯤ ꯂꯦꯝ ꯊꯥꯔꯣꯏ ꯌꯥꯔꯦꯁꯦ ꯃꯥꯟꯅꯧꯔꯅꯨ ꯑꯗꯨꯒꯨꯝꯕ ꯃꯤꯔꯦꯝꯁꯤꯡꯗꯨꯒꯕꯨ ꯇꯣꯛꯑꯣ ꯌꯥꯔꯦ ꯑꯣꯟꯁꯤꯟꯅꯧꯔꯅꯨ ꯍꯣꯏ ꯅꯪ ꯅꯨꯡꯁꯤꯕ꯭ꯔꯥ ꯅꯨꯡꯁꯤ ꯀꯩꯅꯣ ꯀꯌꯥꯝ ꯅꯨꯡꯁꯤꯒꯦ ꯌꯥꯝ ꯅꯨꯡꯁꯤ ꯀꯩꯗꯧꯔꯒꯦ ꯑꯗꯨꯗꯤ ꯏꯕꯥꯅꯤ ꯉꯁꯤ ꯆꯦꯜꯂꯁꯤ ꯉꯝꯃꯔꯣꯏ ꯆꯦꯜꯂꯁꯤ ꯀꯥꯏꯅ ꯃꯥꯅ ꯅꯨꯄꯥꯗꯤ ꯊꯣꯛꯆꯗ꯭ꯔꯦ ꯑꯗꯨꯒ ꯑꯗꯨꯒꯤ ꯃꯍꯨꯠ ꯊꯣꯏꯕꯤꯅ ꯀꯩꯅꯣꯝ ꯍꯥꯏꯅꯤ ꯍꯥꯏꯕꯅꯦ ꯑꯦ ꯀꯩ ꯋꯥꯅꯣꯁꯤꯕꯣ ꯀꯩꯅꯣꯝ ꯄꯤꯅꯤꯌꯦ ꯑꯩꯉꯣꯟꯗꯕꯨ ꯀꯩ ꯑꯣꯏꯖꯥꯠꯅꯣꯅꯦ ꯌꯥꯔꯦ ꯏꯕꯨꯡꯉꯣ ꯅꯪꯉꯣꯟꯗ ꯅꯠꯇꯦ ꯃꯉꯥꯜꯗ ꯄꯤꯌꯣ ꯍꯥꯏꯕ ꯀꯔꯤꯕ ꯃꯉꯥꯟꯗ ꯀꯩ ꯑꯣꯏꯖꯥꯠꯅꯣꯅꯦ ꯑꯗꯨꯗꯤ ꯈꯪꯗ꯭ꯔꯦ ꯏꯕꯨꯡꯉꯣ ꯃꯁꯥꯗ ꯍꯪꯖꯔꯣ ꯊꯣꯏꯕꯤ ꯂꯥꯛꯑꯣ ꯀꯩꯅꯣ ꯁꯤꯗ ꯀꯩꯅꯣ ꯅꯪ ꯄꯤꯅꯤꯗꯣ ꯄꯤꯔꯣꯗꯅ ꯑꯁ ꯑꯃ ꯏꯀꯥꯏꯁꯤꯅ ꯂꯩꯌꯦ ꯀꯩꯅꯣꯅꯦ ꯅꯕꯥꯅꯤ ꯑꯃꯨꯛ ꯉꯪꯅꯩꯗꯨꯕꯣ ꯀꯩꯅꯣ ꯄꯤꯅꯤꯗꯣ ꯄꯤꯔꯣꯗꯅ ꯑꯗꯨꯏ ꯋꯥ ꯅꯠꯇꯦꯗ ꯗꯥ ꯇꯣꯝꯊꯤꯟ ꯑꯗꯣ ꯅꯪ ꯁꯥꯎꯗꯤ ꯁꯥꯎꯅꯨꯀꯣ ꯗꯥ ꯇꯣꯝꯊꯤꯟ ꯍꯦꯔꯥ ꯑꯩꯕꯨ ꯑꯗꯨꯃꯥꯏꯅ ꯇꯧꯒꯟꯕ ꯃꯤꯗꯧꯅ ꯑꯩꯕꯨ ꯌꯥꯝ ꯁꯥꯎꯒꯟꯕꯗꯧꯅ ꯁꯤꯁꯦ ꯃꯉꯥꯟ ꯑꯝꯇ ꯄꯤꯕꯤꯌꯣꯕ ꯑꯩ ꯅꯨꯡꯉꯥꯏꯇ ꯇꯧꯕꯅꯦꯕ ꯀꯩꯅꯣ ꯁꯤꯕꯣ ꯐꯨꯔꯤꯠꯀ ꯈꯣꯡꯒ꯭ꯔꯥꯎꯒꯅꯤꯗ ꯁꯦꯁ ꯌꯥꯗꯦꯀꯣ ꯀꯩꯅꯣ ꯃꯤ ꯏꯀꯥꯏꯔꯤꯉꯩꯁꯤꯗ ꯁꯦ ꯑꯁ ꯏꯀꯥꯏꯔꯨꯅꯨ ꯌꯥꯔꯦ ꯑꯩꯈꯣꯏ ꯆꯠꯂꯒꯦ ꯑꯗꯨꯒꯅꯦ ꯃꯉꯥꯜꯗꯣ ꯁꯤ ꯐꯤꯔꯣꯟꯁꯦ ꯁꯦꯠꯂꯒꯅꯦ ꯍꯌꯦꯡ ꯄꯨꯡ 1ꯗ ꯂꯥꯛꯑꯣ ꯍꯥꯏꯌꯨꯀꯣ ꯃꯊꯟꯇ ꯆꯠꯂꯦ ꯑꯩꯈꯣꯏ ꯃꯐꯝꯗꯤ ꯄꯨꯈ꯭ꯔꯤ ꯑꯆꯧꯕꯗ ꯃꯊꯟ ꯂꯥꯛꯑꯣ ꯍꯥꯏꯌꯨꯀꯣ ꯍꯣꯏ ꯆꯠ ꯃꯉꯥ ꯉꯥꯏꯈꯣꯅꯦ ꯀꯩꯅꯣ ꯍꯥꯏꯒꯦ ꯇꯧꯕꯅꯤꯅꯦ ꯀꯥꯏ ꯆꯧꯒꯦ ꯅꯪꯕꯣ ꯉꯥꯏꯈꯣꯁꯦ ꯑꯩ ꯅꯪ ꯊꯦꯡꯅꯕ ꯌꯥꯝ ꯐꯔꯦ ꯁꯦ ꯐꯨꯔꯤꯠꯅꯤ ꯁꯦ
프리딘 해치제 호이 더위도 아두는 비력봐 너원다 아마 나무 인덕이부도 아두는 비력봐 낭제 야 못래예세 낭 프리까지 야 못래예 드레스 신신데 세 시제 세다가네 하영네 기초부도 어디라고 합니까 소비하라고 하영 파잖아 자르고 이러고도 파잖아 루토가 소비하라고 레호로 ꯉꯁꯤꯗꯤ ꯌꯥꯝ ꯐꯖꯩ ꯑꯁꯦꯡꯕꯩꯔꯣ ꯑꯗꯨꯅ ꯍꯣꯔꯦꯟ ꯋꯥꯔꯤ ꯁꯥꯟꯅꯔꯤꯉꯩꯗꯅꯦ ꯅꯣꯡꯃꯪꯈꯥ ꯂꯥꯛꯑꯗꯤ ꯀꯃꯥꯏꯅ ꯇꯧꯕ ꯆꯠꯂꯣ ꯍꯥꯏ ꯑꯁꯤꯕꯨ ꯋꯥꯅꯦꯅ ꯂꯥꯛꯑꯒꯅ ꯏꯇꯩ ꯏꯅꯥꯎ ꯆꯪꯗꯅ ꯐꯨꯊꯔꯦꯗꯅ ꯏꯇꯩ ꯏꯅꯥꯎ ꯒꯥꯏꯅ ꯌꯥꯝ ꯊꯨꯅ ꯄꯇꯥ ꯇꯥꯏꯗ ꯌꯥꯔꯦꯍꯦ ꯑꯩ ꯆꯠꯂꯨꯈꯤꯒꯦꯀꯣ ꯆꯦꯟꯗꯤ ꯆꯦꯟꯈꯤꯅꯨꯀꯣ ꯈꯪꯗꯦ ꯑꯩ ꯗꯥꯎ ꯌꯦꯡꯉꯁꯦ ꯌꯥꯝ ꯐꯖꯩ ꯍꯥꯏꯕ ꯂꯥꯛꯑꯣ ꯑꯁꯤ ꯐꯝꯃꯨꯁꯤ ꯂꯥꯛꯑꯣ ꯂꯥꯛꯑꯣ 해마 라오 야, ꯂꯩꯅꯦ ꯌꯥꯝ ꯐꯖꯩꯌꯦ ꯑꯩꯉꯣꯟꯗ ꯄꯤꯒꯦ ꯍꯥꯏꯔꯣ ꯑꯦ ꯑꯗꯨꯗꯤ ꯀꯩꯗꯧꯗꯣꯏꯕ ꯊꯤꯟꯒꯦ ꯍꯥꯏꯔꯣ ꯑꯗꯨꯗꯤ ꯊꯤꯜꯂꯣꯁꯦ ꯑꯦ ꯑꯗꯨꯗꯤ ꯀꯥꯏ ꯊꯤꯟꯗꯣꯏꯕ
ꯑꯩꯒꯤ ꯊꯃꯣꯏ ꯂꯥꯌꯣꯡꯗ ꯅꯪꯒꯤ ꯃꯤꯇꯝꯇ ꯂꯥꯠꯂꯤꯌꯦ ꯁꯤꯡꯉꯦꯜ ꯂꯩꯔꯥꯡꯉꯣ ꯅꯪꯕꯨ ꯅꯨꯡꯁꯤꯕꯤ. ꯀꯩꯅꯪ ꯆꯥꯔꯛꯀꯦ? ꯀꯥꯡꯁꯣꯏ. ꯑꯣ ꯑꯗꯣ ꯅꯪꯒꯤ ꯊꯕꯛꯇꯨꯗꯤ ꯀꯃꯥꯏꯅ ꯇꯧꯈ꯭ꯔꯒꯦ? ꯌꯥꯅꯈ꯭ꯔꯕꯣ? ꯑꯁ ꯈꯪꯗꯦꯗ. ꯏꯟꯇꯔꯚꯤꯌꯨ ꯂꯥꯛꯑꯣ ꯍꯥꯏꯕꯗꯤ ꯑꯣꯏꯒꯗ꯭ꯔꯥ ꯑꯣꯏꯔꯣꯏꯗ꯭ꯔꯥ ꯑꯩꯗꯤ ꯕꯤꯠꯀ ꯑꯝꯇ ꯂꯩꯇ꯭ꯔꯦ. ꯍꯦꯔꯥ ꯑꯗꯨꯃꯥꯏꯅꯁꯨ ꯄꯪꯍꯥꯏ ꯍꯥꯏꯅꯨꯗ, ꯃꯥ ꯌꯥꯖꯅꯤ. ꯑꯁ ꯊꯕꯛꯀꯤ ꯋꯥꯔꯤꯗ ꯇꯣꯛꯑꯁꯤꯗ. ꯍꯣꯏꯗ ꯑꯗꯣ ꯏꯆꯟꯅꯨꯄꯤꯗꯣ ꯑꯁ ꯏꯅꯝꯃ ꯄꯨꯔꯛꯑꯣꯁꯤꯅꯕꯨ ꯑꯁ ꯑꯩ ꯒ꯭ꯌꯥꯟ ꯑꯃ ꯇꯥꯗ꯭ꯔꯦ. ꯏꯁ ꯍꯥꯏꯔꯝꯃꯅꯤ. ꯈꯪꯉꯦ ꯅꯪ ꯀꯗꯔꯗꯣ. ꯁꯛꯇꯥꯁꯤꯒ. ꯍꯩꯌꯥ ꯁꯤꯡꯕꯩꯅꯦ. ꯆꯠꯂꯨꯀꯣ ꯃꯇꯝ ꯌꯥꯝ ꯋꯥꯠꯂꯤ. ꯀꯥꯇꯨ ꯀꯥꯔꯟ ꯇꯧꯅꯨ. ꯐꯥꯒꯤ ꯇꯧꯅꯤꯗ. ꯑꯗꯣ ꯉꯥꯏꯈꯣꯁꯦ. ꯇꯝꯅꯥꯗꯨꯕꯨ ꯍꯟꯗꯛ ꯄꯥꯎ ꯆꯥꯖꯠ ꯌꯥꯝ ꯇꯥꯏꯅꯦ. ꯀꯃꯥꯏꯅ ꯇꯧꯔꯤꯅꯣ ꯑꯗꯨꯕꯣ? ꯃꯥꯒꯤ ꯈꯪꯅꯕ ꯅꯨꯄꯥꯗꯨꯗꯤ ꯌꯥꯝ ꯐꯕꯅꯦ, ꯒ꯭ꯌꯥꯟꯒ ꯌꯥꯝ ꯇꯥꯕꯅꯦ. ꯀꯩ ꯄꯥꯎꯅꯣ ꯍꯥꯏꯁꯤꯕꯣ? ꯈꯠꯅꯩ ꯈꯣꯠꯅꯩ ꯍꯥꯏꯕꯗꯨꯕꯨꯕ. ꯃꯤꯒꯤ ꯃꯆꯥꯗꯨꯗꯤ ꯏꯍꯤꯡ ꯅꯥꯍꯤꯡ ꯁꯥꯈ꯭ꯔꯕꯅꯤ. ꯈꯪꯗꯦꯗ, ꯃꯥꯁꯦ ꯏꯃꯥ ꯄꯥꯕꯨꯡ ꯂꯩꯇꯕꯅꯤꯅ ꯑꯩꯅ ꯐꯖꯅ ꯌꯦꯡꯁꯤꯟꯕꯁꯨ ꯉꯝꯗꯦ. ꯀꯔꯤꯕꯨ ꯊꯣꯛꯑꯒꯕ ꯑꯩꯁꯨ ꯒ꯭ꯌꯥꯟꯒ ꯇꯥꯗꯦ. ꯑꯗꯨꯅꯦ ꯁꯛꯃꯛꯅ ꯐꯖꯔꯦ, ꯁꯕꯥꯟꯗꯨꯒ ꯅꯨꯄꯥꯅ ꯄꯥꯝꯕ ꯇꯥꯁꯤꯜꯂꯦ. ꯈꯔ ꯁꯦꯟꯅꯗꯗꯤ ꯌꯥꯔꯣꯏꯀꯣ. ꯑꯗꯨꯅ ꯏꯕꯥꯅꯤ ꯉꯁꯤ ꯆꯦꯜꯂꯁꯦ. ꯌꯥꯔꯦ ꯆꯠꯁꯤ ꯂꯥꯛꯑꯣ. ꯊꯦꯡꯉꯦ. ꯐꯥꯒꯤ ꯇꯧꯅꯤꯗ. ꯆꯠꯁꯤ ꯂꯥꯛꯑꯣ ꯂꯥꯛꯑꯣ. ꯂꯥꯛꯑꯣ. ꯍꯩꯃꯥ ꯂꯥꯛꯑꯦ ꯏꯆꯦ ꯂꯥꯛꯑꯦ. ꯆꯦꯡ ꯋꯥꯠꯂꯨꯕꯅꯤꯅꯦꯍꯦ. ꯁꯥꯎꯔꯅꯨ. ꯂꯥꯛꯑꯣ. 이제 ꯆꯥꯛ ꯊꯨꯅ ꯊꯣꯡꯒꯦꯀꯣ. ꯀꯨꯏꯔꯣꯏ. 이ꯆꯦꯗꯣ 아다ꯊꯕꯛ ꯑꯃ ꯆꯠꯂꯨꯕꯅꯦꯕ. ꯑꯗꯨꯗ ꯈꯔ ꯊꯦꯡꯗꯣꯛꯈ꯭ꯔꯦꯕ. ꯁꯥꯎꯔꯅꯨꯁꯦ. ꯀꯨꯏꯔꯣꯏ. ꯉꯥꯏꯍꯥꯛꯇꯅꯤꯁꯦ. ꯐꯕꯠ ꯊꯣꯡꯒꯦ. 세. ꯀꯨꯏꯔꯣꯏꯁꯦ. ꯍꯟꯗꯛꯇꯤ ꯀꯩꯀꯩꯅꯣ ꯄꯥꯎ ꯈꯔ ꯇꯥꯏꯀꯣ ꯅꯪ. ꯁꯤꯔꯥꯟ ꯇꯨꯔꯥꯟ ꯈꯔ ꯇꯧꯕ ꯃꯥꯜꯂꯤꯀꯣ. ꯏꯆꯦꯗꯤ ꯀꯌꯥ ꯄꯥꯝꯗꯦꯀꯣ ꯃꯗꯨꯏ ꯊꯕꯛꯇꯣ. ꯃꯤꯅ ꯀꯩ ꯍꯥꯏꯅꯈꯤꯅꯤ? ꯃꯤꯅꯒ ꯈꯔ ꯌꯦꯡꯁꯤꯜꯂꯦ. ꯑꯩꯗꯤ ꯅꯪꯅ ꯇꯧꯔꯤ ꯊꯕꯛꯇꯣ ꯀꯌꯥ ꯌꯥꯅꯤꯡꯗꯦꯀꯣ. ꯏꯆꯦꯒꯤ ꯅꯥꯀꯣꯡꯗꯅꯦ ꯑꯗꯨꯒꯨꯝꯕ ꯁꯦꯔꯥꯟ ꯇꯨꯔꯥꯟ ꯄꯥꯎꯗꯣ ꯇꯥꯍꯜꯂꯛꯀꯅꯨ. ꯑꯩꯅ ꯍꯥꯏꯁꯦ ꯇꯥꯗ꯭ꯔꯣ ꯅꯪꯕꯣ?
ꯕꯦꯃꯥ ꯇꯥꯆꯧ ꯊꯣꯏꯕꯤꯗꯤ ꯎꯗꯦꯅ ꯀꯥꯏ ꯆꯠꯈ꯭ꯔꯦ ꯃꯥꯗꯤ ꯋꯥꯁꯔꯨꯝꯗ ꯆꯪꯉꯝꯒꯅꯤ ꯇꯥꯆꯧ ꯑꯣ ꯉꯁꯤꯗꯤꯅꯦ ꯇꯥꯆꯧ ꯅꯪꯉꯣꯟꯗ ꯋꯥ ꯈꯔ ꯍꯥꯏꯒꯦ ꯀꯩ ꯋꯥꯅꯣ ꯇꯥꯆꯧ ꯑꯩꯈꯣꯏ ꯏꯃꯨꯡꯁꯦ ꯃꯤꯡꯌꯥꯝ ꯌꯦꯡꯁꯤꯜꯂꯦ ꯇꯥꯆꯧꯅ ꯅꯪꯕꯨ ꯐꯖꯅ ꯌꯦꯡꯁꯤꯟꯕꯁꯨ ꯉꯝꯗꯦ ꯏꯃꯥ ꯂꯩꯇꯅ ꯅꯪꯕꯨ ꯌꯦꯡꯁꯤꯟꯕꯤꯅꯦꯁꯨ ꯅꯠꯇꯦ ꯅꯪꯒꯤ ꯅꯈꯥꯗ ꯅꯅꯥꯎ ꯅꯠꯇ꯭ꯔꯒ ꯅꯊꯛꯇ ꯅꯆꯦ ꯑꯃꯇꯪ ꯌꯥꯎꯖꯔꯝꯃꯒꯗꯤ ꯐꯗꯧꯅꯤ ꯏꯃꯥꯅ ꯇꯥꯏꯕꯪꯄꯥꯟ ꯊꯥꯗꯣꯛꯑꯝꯗꯥꯏꯗꯅꯦ ꯅꯪꯕꯨ ꯑꯩꯉꯣꯟꯗ ꯆꯦꯛꯁꯤꯟꯅ ꯁꯦꯟꯅꯔꯝꯕꯅꯤ ꯅꯪꯕꯨ ꯃꯇꯤꯛ ꯆꯥꯕ ꯃꯤ ꯑꯃ ꯑꯣꯏꯍꯜꯂꯨ ꯍꯥꯏꯅ ꯑꯗꯨꯕꯨ ꯉꯁꯤꯗꯤ ꯅꯪꯕꯨ ꯃꯇꯤꯛ ꯆꯥꯕ ꯃꯤ ꯑꯃ ꯑꯣꯏꯍꯟꯕꯗꯤ ꯂꯥꯏꯔꯗꯅ ꯆꯦꯛꯁꯤꯟꯅ ꯁꯦꯟꯅꯕ ꯐꯥꯎ ꯉꯝꯗ꯭ꯔꯦ ꯀꯩꯅꯣ ꯇꯥꯆꯧꯅ ꯍꯥꯏꯗꯨꯕꯣ ꯑꯩꯒꯤꯗꯤ ꯇꯥꯆꯧꯅ ꯄꯨꯝꯅꯃꯛꯅꯦ ꯇꯥꯆꯧ ꯂꯩꯁꯤꯗꯤ ꯑꯩꯒꯤꯗꯤ ꯇꯥꯝꯅꯥ ꯑꯩ ꯅꯪꯒꯤ ꯃꯔꯝꯗ ꯄꯥꯎ ꯂꯣꯏ ꯇꯥꯔꯦ ꯇꯣꯝꯊꯤꯟ ꯀꯅꯥꯅꯣ ꯑꯃꯨꯖꯥꯎ ꯀꯅꯥꯅꯣ ꯀꯔꯤ ꯀꯔꯤ ꯇꯧꯅꯩ ꯍꯥꯏꯕ ꯑꯩ ꯂꯣꯏ ꯈꯪꯉꯤ ꯑꯗꯨꯕꯨ ꯃꯗꯨ ꯄꯨꯝꯅꯃꯛꯇꯣ ꯅꯪꯒꯤ ꯃꯔꯝꯒꯤꯅꯤ ꯑꯗꯨꯅ ꯅꯪ ꯁꯥꯖꯠ ꯍꯥꯏꯅ ꯆꯠꯂꯣ ꯑꯩꯒꯤ ꯃꯤꯠꯇꯗꯤ ꯅꯪꯁꯦ ꯑꯉꯥꯡ ꯑꯣꯏꯅ ꯎꯏ ꯑꯗꯨꯒ ꯊꯣꯏꯕꯤꯗꯣ ꯄꯥꯎ ꯀꯩꯀꯩꯅꯣ ꯈꯔ ꯇꯥꯏ ꯃꯗꯨ ꯇꯣꯛꯅꯕ ꯅꯪꯅ ꯈꯔ ꯍꯥꯏꯌꯣ ꯅꯠꯇ꯭ꯔꯗꯤꯅꯦ ꯌꯨꯝꯗ ꯐꯣꯟ ꯇꯧꯒꯅꯤ ꯍꯥꯏꯌꯣ ꯅꯣꯏ ꯑꯉꯥꯡ ꯌꯥꯝ ꯑꯣꯏꯔꯤꯀꯣ ꯁꯦꯔꯥꯟ ꯇꯨꯔꯥꯟ ꯇꯧꯕ ꯌꯥꯔꯣꯏ Halo? Hoy, karigino, nang nahandang marag ipada tahidaba pawayam tahalibasi. Karisu litrabo nupi macha amagidamagda. Adugumba wahok tuan bahay basi afabra. Makhatana, madugumba pawado ipada tahan gano. Nupi masyado, kayam na maran paiba, kayam na ina kaya khudma machano. Nang suyum dagi mapantok pa yaroy. Ma, nachanupito, yumda yam thuna halaknaba haiko. Mane, ai sauradi ne, yam halaktani. Kadaugi bunga. Ma, aina haisini ko, yam maning tamangre. Ka yam hemangre. Karino, tahidaba paw yam tare. Aduna ne, ma yumda halaknaba haiko ima. Kari pang no ni bunga. Ima tati ne. Ima, aina haisini ko, halaknaba haiko. Nachanupi amadusu nahan chakharedana aduna ne ma yam thuna halaknaba haiko Adubu kadaugi habdi ni bunga. Ima dasu khanghalu kadaugi bunga. Nachanupi do mana pangba maron su thokta bamga nungsinare ye ma ka yam hemangre ko aikhoina luna tongman masida ma yam soire ima aina de chalhangino haidraba ima hoina yani na hujiti kari share mana pangbadu naya nupa oita mine ha Ima, ai dai bi dai junu ko. Ai phatte hai nu ko. Ai phatte hai nu. Ai chan pina tai bu kai no ne. Biema. Thong na chu pang khre da koi biema nang se. Swai kana ka lejano. Kanam ta dilai chamale. Kana lejano. Mache dong leiramdana ne. Kanam ta dilai bu dele. Leitu jalo sibo.
ꯂꯩꯇ ꯃꯥꯜꯂꯦ ꯇꯧꯔꯤꯁꯦ ꯀꯥꯏ ꯆꯠꯈ꯭ꯔꯖꯥꯠꯅꯣ ꯑꯝꯇꯗꯤ ꯊꯣꯛꯂꯛꯎꯗ 이제 도민이네 시대 마디 시대 그이도미잖아 lummaga ka yengadana masi khangning asi ai tawge yengo ye nang ngasi nungai sakta je tawge yengo masi di kana pote da ekta laukselagi je thobe ima nang de do ka doriba sum lerambanida tanyam kai hengang nang kai khangge ba angang kai na ga ba sakta je ka tawge sai jingoni ikai khangde taw noi he angang na na yura khupang thajlakani na as ai ju timing yamna kai ba tar bani nang thiri mi du ne ala bukta nó sáng chắc lắm. Cái gì nó hay chả? Ở vòng lông cái đó, ở đồn tôi dùng bao phải chắc hiểm, ở tôi sẽ lôi bia mà. Ha? À xem bây giờ, anh ngang nó nhắm phải cô, hồi đây mình thay lại bia cô, thank you. Điều quá là có chữ thì là mà nó sẽ lên được không gì tại miếng gì đó sẽ ăn cơm tới tổ rồi cũng là bài trên rồi em à biết là bên here đi mà suy sản làm gì lại đến làm gì mà không gì Tasnya ada begini dong bisa. Mangat. Mangat. Ayo. Serius. Ayo mas. Sakta juga. Ayo. Tao hè đi nào thì con gì đó có gì nữa chọn lô gài nữa ấy thì cho bên này không có cái gì nâng chọc phải là cho xe mình thấy câu gì ta cái được cái bên nào ta chỉ cho cái nữa vậy nói thằng ai đã lu mù bravo anh ông kia mang nó chốt bên nào xong tôi chọn lô đi ấy tao quên ngoài này gì nungai SDM na askaino thado he nungai te si tau bu kai dau ge sungsa chat loi di pham dum to ge
ꯑꯗꯣ ꯀꯩꯅꯣꯝꯇ ꯍꯥꯏꯒꯦ ꯅꯪ ꯅꯍꯥꯟ ꯑꯩꯉꯣꯟꯗ ꯄꯤꯕ ꯂꯩꯗꯣ ꯑꯗꯨꯒ ꯆꯞ ꯃꯥꯟꯅꯕ ꯑꯃ ꯄꯤꯌꯣꯕ ꯑꯩ ꯑꯗꯨꯝ ꯊꯝꯖꯟꯒꯦꯕ ꯅꯪ ꯅꯍꯥꯟ ꯑꯩꯉꯣꯟꯗ ꯄꯤꯕꯗꯣ ꯑꯗꯨꯁꯨ ꯑꯩ ꯊꯝꯖꯜꯂꯦꯕ ꯑꯗꯣ ꯄꯤꯌꯨꯀꯣ ꯀꯣ ꯍꯥꯏꯕ ꯈꯔ ꯐꯖꯕ ꯑꯃ ꯄꯤꯌꯣꯕ Hello. Hoi. Lười bỏ. Ồ. Hoi. Ai nói hay cả. Mới lạc vào thì lọc dê kì. Ai thầm âm giật thuê mà. Ồ. Hoi. Tawri jong. Ujik tege lak tana. Masing si suai ni sih masih. Kaya kuirage lakpa. Kuidri. Kaidaure na ngasidia. Kaya may tawida. Edo ba yaurage? Kisu daw dida. Kaya naman sum. Hayo o. Walot ibagay dun niya. Aduh wa natida. Mangal hairiba ngangse yam phai. Kanano mangal haisina? Akoy aduda angang ama lay. Kaidaura ba do? Mase icham jamje. Adubu mase ana pangi. Ano thokte. Mingon na kajya daba pang jaba ngang ni. Ado kaidaura haibano? Mase akoy tamnagi mamane bi thoi bi do. Maga nuksi do male. Ado nungsinara kaidaura ba? Ado nungsinara kaidaura ge ba? Ada nang nungai triduna? I am serious. Nangi serious to wa kaidaura male. I was talking about taro hebana. Sound ba? Hairo se. Thoi bi do. Lam sang dagi. Khoi de leba. Angang oi kan dagi. Khoi de le ga school tamak pani. Hojik na doctor tami. Suti leina khoi de lak pani. Ado hai wari sing sina. Imani da kai bala kadara sini. Oh, nang haisinadi na pangba lon thokta ba midi. Pi thi ba yaro sini nya. Ado di hai de da nang ju. Kai gi hai ta bano. Nusiba ba je, nusiban. Nusiba da bu ane mawang khai bro. Ado mo imung do na khoi da mo. Yare, yang pang da tawron. Nang bu paro. Jare se, ai nang ngang na janga pote. Ai yum sa sa garge. Nang thimbiram ge la. Nang ngang na ai ngamaroi ba. Gari di out na kamai thin de ba. Kawi. Gai da inga sai thorok pune ba. Ado lambi da khudak ta ya sarak ta na semai thamamam ne. Hauji da law na phone taramam ne. Ai ju kawi mi ne. Yare nang na pasibu ai dum chachagrage. Nang jo dum chatkro. Ai chale ko. Macha.
ꯃꯥꯁꯤꯕꯨ ꯑꯩꯒꯤ ꯑꯣꯏꯗꯅ ꯀꯅꯥꯒꯤ ꯑꯣꯏꯗꯣꯏꯅꯣ ꯁꯤꯗꯕꯨ ꯏꯃꯥ ꯍꯣꯏꯅ ꯌꯥꯗꯦꯅ ꯃꯥꯁꯤ ꯁꯛꯁꯤꯗꯕꯨ ꯑꯩꯅ ꯀꯃꯥꯏꯅ ꯃꯥ ꯊꯥꯗꯣꯛꯄ ꯉꯝꯗꯣꯏꯅꯣ ꯑꯩꯗꯤ ꯃꯥ ꯁꯨꯡꯊꯥ ꯊꯥꯗꯣꯛꯑꯔꯣꯏꯅꯦ 이마 호이는 강이랑 오이라 모이게 되는 저들지는 또 걔하다 눈시네요. Kaya gari lakpa. Kuidrida. Laktang oy. Kaidauri ngasi디 tabi yaktadi. 미기 누가 오는 것도 뭐 마도 미야고도 이제 아스 나니 야우도 하이브니다 파기 더분이다 ngasidinya khoi manjaga penam ta oinarugena lakpa 하이연디 얌 누시베이 와니니 하 natadi 아두디 시담 정절로 맘타 하이게바 kariya yam henjilakpai wani ne ha khunning no wairakani 또 아시도부 누시리니 phagi tawani bungo kei hage aino 아스 또 하이로 is sorry mine 사우디 hairo se 땀나 아이씨 와칸지 포타원 건디 아스 아기 더 기버 더더 싱드나 ꯌꯨꯝꯗꯁꯨ ꯕꯕꯥꯅ ꯉꯥꯡꯕꯗ ꯂꯣꯏꯔꯦ ꯑꯗꯨꯗꯤ ꯃꯥꯟꯅꯔꯦ ꯀꯩꯅꯣ ꯑꯩꯁꯨꯅꯤ ꯀꯩꯅꯣ ꯑꯦ ꯅꯪꯗꯤ ꯀꯃꯥꯏꯅ ꯍꯣꯏ ꯏꯕꯨꯡꯉꯣ ꯅꯪꯗ ꯅꯠꯇꯦ ꯑꯩꯁꯨ ꯇꯥꯆꯧꯅꯅꯦ ꯂꯣꯏꯔꯕꯅꯦ ꯑꯝꯇ ꯑꯗꯨꯗꯤ ꯐꯔꯦꯅꯦ ꯀꯃꯥꯏꯅ ꯇꯧꯁꯤꯒꯦ ꯀꯩꯕꯣ ꯌꯨꯝꯗ ꯍꯟꯈ꯭ꯔꯗꯨꯗꯅ ꯑꯗꯨꯗꯤ ꯌꯥꯗ꯭ꯔꯤꯍꯦ ꯃꯣꯏꯅꯒ ꯄꯥꯡꯗꯕ ꯑꯣꯏꯅ ꯈꯟꯈꯤꯅꯤ ꯑꯗꯨꯒꯤꯁꯨ ꯃꯇꯝ ꯂꯥꯛꯈꯤꯅꯤꯌꯦ ꯌꯥꯔꯦ ꯁꯤ ꯇꯣꯛꯑꯁꯤ ꯃꯣꯏ ꯋꯥꯔꯤꯁꯦ ꯑꯗꯨ ꯅꯪ ꯋꯥꯈꯜ ꯑꯃꯨꯛ ꯍꯣꯡꯉꯗꯤ ꯍꯣꯏ ꯏꯕꯨꯡꯉꯣ ꯑꯩꯁꯦ ꯅꯪꯒꯤꯅꯦ ꯅꯪꯒꯤ ꯁꯪꯁꯥꯔꯁꯤꯗ ꯂꯩꯔꯤꯕ ꯀꯅꯥꯃꯠꯇꯅ ꯑꯩꯕꯨ ꯊꯤꯡꯕꯒꯤ ꯃꯇꯤꯛ ꯂꯩꯔꯣꯏ ꯂꯥꯏꯅ ꯐꯨꯛꯉꯝꯃꯨ ꯍꯌꯦꯡꯋꯥꯏ ꯑꯩꯅꯒ ꯃꯧ ꯑꯣꯏꯔꯒ ꯅꯪꯁꯦ ꯏꯅꯥꯛꯇꯒꯤ ꯁꯨꯡꯍꯦꯟ ꯍꯦꯜꯂꯜꯂꯣꯏ ꯀꯩꯅꯣꯅꯦꯍꯦ ꯉꯥꯎꯕ꯭ꯔꯣ ꯅꯣꯏꯕꯣ ꯃꯌꯥꯝꯕ ꯑꯁꯤ ꯃꯉꯥꯟꯒꯤ ꯃꯆꯦꯅꯤ ꯐꯖꯅ ꯌꯦꯡꯉ ꯆꯠꯂꯨ ꯌꯥꯗ꯭ꯔꯣ ꯅꯣꯏꯕꯣ ꯁꯣꯛꯄ꯭ꯔꯥ ꯁꯣꯛꯇꯦ ꯐꯖꯅ ꯌꯦꯡꯉꯨ ꯌꯥꯗ꯭ꯔꯣ ꯍꯥ ꯅꯪꯗꯤ ꯁꯥꯊꯤꯅ ꯐꯖꯩꯍꯦ ꯑꯩ ꯂꯧꯖꯔꯒꯦꯗꯅ ꯍꯦ ꯋꯥꯒꯤ ꯋꯥ ꯆꯨꯝꯅ ꯉꯥꯡꯉꯨ ꯈꯨꯄꯥꯛ ꯊꯥꯖꯤꯜꯂꯛꯎꯔꯣ ꯀꯔꯤꯅꯣꯗ ꯅꯨꯄꯤ ꯀꯔꯤ ꯈꯨꯟꯗꯥꯅꯣ ꯑꯗꯨꯕꯨ ꯍꯦꯉꯥ ꯅꯃ ꯗꯥꯛꯊꯣꯔꯅ ꯅꯨꯄꯤ ꯀꯥꯏꯅ ꯍꯣꯏ ꯅꯪ ꯅꯨꯄꯤꯅꯤ ꯑꯩꯅ ꯁꯨꯝ ꯐꯖꯅ ꯄꯥꯝꯖꯔꯦ ꯈꯣꯠꯆꯔꯦ ꯍꯥꯏꯖꯕꯁꯤꯗ ꯍꯥꯏꯖꯔꯗꯤ ꯅꯪꯁꯨ 이래잖아 야래 콜레나 하랬고 야이나 어두디 나타다나 야만 사시보 그만되노 너무 그러면 누빠노 남마나 빠나 와락다바 남마나 빠나 많이 되고나 하락브라 러와이 맞자 미보다 한타니 깨기나 아이시 누피네 노시드리라 러와이 하이버세 람나 카이바 나떼 미다 카이바니 넌기 너왕두다 하이바니 싸우노 마뚱 더리 깨야 누가이로 너 빠지들이 해야 마시디야 완대 이렇게 덕이요 ꯑꯩꯅ ꯍꯥꯏꯁꯦ ꯅꯪꯕꯨ ꯁꯣꯏꯅꯤꯡꯗꯕꯒꯤ ꯍꯥꯏꯕꯅꯤ ꯍꯣꯏ ꯅꯨꯡꯁꯤꯕ ꯍꯥꯏꯕꯁꯦ ꯅꯨꯡꯁꯤꯕꯅꯤ ꯑꯗꯨꯕꯨ ꯃꯗꯨꯅ ꯃꯔꯝ ꯑꯣꯏꯔꯒ
ꯅꯨꯡꯁꯤꯔꯕ ꯏꯃꯨꯡ ꯃꯅꯨꯡ ꯃꯔꯨꯞ ꯃꯄꯥꯡ ꯀꯥꯏꯅꯕꯒꯤ ꯐꯤꯕꯝꯗ ꯇꯥꯔꯕꯗꯤ ꯑꯗꯨꯗ ꯇꯥꯔꯒꯗꯤ ꯈꯟꯗꯅ ꯇꯥꯆꯧꯅ ꯍꯥꯏꯕꯅꯤ ꯍꯌꯦꯡ ꯅꯪꯒꯤ ꯇꯥꯆꯧꯅ ꯅꯪꯕꯨ ꯂꯧꯕ ꯂꯥꯛꯀꯅꯤ ꯅꯣꯏ 이문과 ꯑꯩꯈꯣꯏ 이문ꯒꯁꯦ ꯀꯩꯁꯨ ꯊꯣꯛꯅꯗ꯭ꯔꯕꯁꯨ ꯌꯥꯝ ꯅꯛꯅꯕ ꯃꯔꯤ ꯑꯃꯒꯨꯝ ꯂꯩꯔꯛꯄꯅꯤ ꯃꯁꯤ ꯇꯠꯍꯟꯗꯅꯕ ꯍꯣꯠꯅꯁꯤꯀꯣ ꯅꯪ ꯅꯍꯥꯟ ꯑꯩꯉꯣꯟꯗ ꯄꯤꯕ ꯂꯩꯗꯣ ꯑꯗꯨꯒ ꯆꯞ ꯃꯥꯟꯅꯕ ꯑꯃ ꯄꯤꯌꯣꯕ ꯑꯩ ꯑꯗꯨꯝ ꯊꯝꯖꯟꯒꯦꯕ ꯅꯪ ꯅꯍꯥꯟ ꯑꯩꯉꯣꯟꯗ ꯄꯤꯕꯗꯣ ꯑꯗꯨꯁꯨ ꯑꯩ ꯊꯝꯖꯜꯂꯦꯕ ꯑꯗꯨ ꯄꯤꯌꯨꯀꯣ ꯀꯣ ꯍꯥꯏꯕ ꯀꯩꯁꯨ ꯇꯧꯗꯤꯌꯦ ꯊꯣꯏꯕꯤ ꯅꯪꯒꯨꯝꯕ ꯄꯤꯗꯠ ꯄꯥꯗꯠꯄ ꯄꯨ ꯄꯥꯡ ꯁꯨꯗꯕ ꯅꯃꯥ ꯅꯄꯥ ꯃꯊꯣꯡ ꯃꯔꯝ ꯈꯪꯗꯕ ꯑꯗꯨꯗꯁꯨ ꯅꯠꯇꯅ ꯅꯣꯡꯃꯒꯤ ꯁꯨꯔꯒ ꯆꯔꯥꯅ ꯑꯃꯇꯪ ꯆꯥꯔꯤꯕ ꯅꯪꯅ ꯑꯩꯒꯤ ꯏꯆꯥꯅꯨꯄꯤꯕꯨ ꯂꯩꯈꯥ ꯇꯥꯅꯕ ꯍꯣꯠꯅꯕ ꯁꯥꯏ ꯇꯥꯆꯧ ꯍꯣꯏ ꯅꯪ ꯇꯨꯃꯤꯟ ꯂꯩꯌꯨ ꯅꯪꯒꯨꯝꯕ ꯄꯤꯗꯠ ꯄꯥꯗꯠꯄ ꯅꯣꯡꯃꯒꯤ ꯁꯨꯔꯒ ꯆꯥꯔꯤꯕ ꯅꯪꯒꯨꯝꯕꯅꯁꯨ ꯑꯩꯒꯤ ꯏꯆꯥꯅꯨꯄꯤꯒꯤ ꯃꯪꯂꯥꯟꯒꯁꯨ ꯃꯪꯖꯕ ꯁꯥꯔꯤꯅꯦ ꯍꯥ ꯑꯩꯒꯤ ꯏꯆꯥꯅꯨꯄꯤꯒꯤ ꯄꯨꯟꯁꯤꯗ ꯃꯈꯥ ꯇꯥꯅ ꯑꯃꯨꯛ ꯍꯟꯅ ꯌꯦꯠꯀꯦ ꯈꯟꯒꯅꯨ ꯀꯔꯤꯒꯨꯝꯕ ꯌꯦꯠꯀꯦ ꯈꯜꯂꯕꯗꯤ ꯅꯪ ꯍꯤꯡꯕꯗ ꯈꯔ ꯋꯥꯒꯅꯤ ꯑꯩꯒꯤ ꯏꯆꯥꯅꯨꯄꯤꯁꯦ ꯂꯨꯍꯣꯡꯅꯕꯒꯤ ꯁꯦꯝ ꯁꯥꯕ ꯂꯣꯏꯔꯕꯅꯤ ꯑꯗꯨꯁꯨ ꯁ꯭ꯄꯤꯁꯦꯜ ꯀꯟꯇ꯭ꯔꯦꯛꯇꯔ ꯅꯪꯒꯨꯝꯕ ꯃꯇꯤꯛ ꯆꯥꯗꯕ ꯅꯠꯇꯕ ꯃꯇꯤꯛ ꯌꯥꯝꯅ ꯆꯥꯕ ꯈꯪꯉꯤꯗꯅ ꯅꯪ ꯃꯈꯥ ꯇꯥꯅ ꯌꯦꯠꯀꯅꯨ ꯍꯣꯏ ꯇꯁꯤꯜꯂꯣ
ꯕꯦꯝꯃ ꯏꯕꯦꯝꯃ ꯆꯥꯛ ꯆꯥꯊꯣꯛꯑꯁꯤ ꯂꯥꯛꯑꯣ ꯑꯩ ꯆꯥꯅꯤꯡꯗ꯭ꯔꯦ ꯏꯃꯥ ꯍꯣꯏ ꯆꯥꯊꯣꯛꯄꯤꯔꯣ ꯀꯩꯅꯣ ꯆꯥꯅꯤꯡꯗ꯭ꯔꯦꯕꯣ ꯍꯥ ꯑꯣ ꯅꯨꯡꯁꯤ ꯃꯩꯆꯥꯛ ꯈꯥꯡꯂꯤꯕ ꯒꯥꯏꯗꯨꯔꯣ ꯍꯥ ꯑꯩꯈꯣꯏꯗꯤ ꯅꯨꯡꯁꯤꯕꯗ ꯉꯥꯎꯔꯕ ꯒꯥꯏꯗꯨꯅꯤꯅꯦ ꯍꯥ ꯏꯃꯥ ꯃꯁꯦ ꯉꯁꯤꯗꯒꯤꯅꯦ ꯌꯨꯝꯗꯒꯤ ꯃꯄꯥꯟ ꯊꯣꯛꯍꯟꯕ ꯌꯥꯔꯣꯏ ꯍꯣꯏ ꯌꯥꯝ ꯊꯨꯅ ꯆꯠꯂꯣ ꯂꯥꯎꯀꯣ ꯌꯥꯝ ꯊꯨꯅ ꯂꯥꯎꯀꯣ ꯍꯣꯏ ꯂꯥꯎ ꯕꯦꯝꯃ ꯅꯕꯨꯡꯁꯦ ꯌꯥꯝ ꯁꯥꯎꯔꯦꯅꯦ ꯕꯦꯝꯃ ꯆꯥꯊꯣꯛꯑꯁꯤ ꯂꯥꯛꯑꯣ ꯀꯗꯧꯒꯦ ꯕꯦꯝꯃ ꯑꯩ ꯆꯥꯅꯤꯡꯗ꯭ꯔꯦ ꯍꯥꯏꯕꯅꯦ ꯏꯃꯥ ꯆꯠꯂꯣ ꯆꯥꯊꯣꯛꯎꯔꯣ ꯅꯕꯨꯡꯁꯤꯒꯤ ꯃꯑꯣꯡꯁꯦ ꯅꯪꯅ ꯍꯦꯟꯅ ꯈꯪꯉꯕ ꯅꯠꯇ꯭ꯔꯕ ꯕꯦꯝꯃ ꯆꯥꯅꯤꯡꯗ꯭ꯔꯕꯁꯨ ꯅꯕꯨꯡꯁꯦ ꯁꯥꯎꯗꯅꯕ ꯀꯣ ꯑꯃꯠꯇ ꯑꯣꯏꯔꯕꯁꯨ ꯅꯪ ꯆꯥꯒꯗꯕ ꯅꯕꯨꯡꯁꯦ ꯁꯥꯎꯔꯕꯗꯤꯅꯦ ꯅꯪꯅ ꯅꯤꯡꯖꯔꯤꯕꯗꯣ ꯊꯨꯡꯕ ꯉꯝꯃꯔꯣꯏ ꯕꯦꯝꯃ ꯅꯕꯨꯡꯁꯦ ꯁꯥꯎꯗꯅꯕ ꯅꯪ ꯍꯣꯠꯅꯧꯅꯦ ꯕꯦꯝꯃ 이마가네 그땅 짜포시라 라오 이마가 그땅 짜포시라 ꯀꯥꯏ ꯆꯠꯈ꯭ꯔꯖꯥꯅꯣ ꯃꯗꯨ ꯑꯉꯥꯡꯗꯨꯅ ꯍꯧꯖꯤꯛꯇꯤ ꯁ꯭ꯋꯥꯏ ꯂꯩꯔꯝꯗꯥꯏꯅꯦ ꯌꯥꯝ ꯊꯨꯅ ꯃꯥꯡꯈ꯭ꯔꯦꯗ ꯃꯁꯤ ꯑꯉꯥꯡꯁꯤꯅꯅꯦ ꯀꯥꯏ ꯆꯠꯈ꯭ꯔꯖꯥꯅꯣ ꯈꯪꯗꯦꯅꯦ ꯍꯩꯃꯥ ꯃꯥꯗꯤ ꯁꯤꯗ ꯀꯩꯗꯧꯔꯤꯕ ꯑꯩꯅ ꯉꯁꯥꯏꯗꯩ ꯀꯣꯏꯊꯤ ꯊꯤꯔꯒ 이붕어 ꯅꯪꯗꯤ ꯁꯤꯗ ꯀꯩꯗꯧꯔꯤꯕ ꯂꯥꯎ ꯆꯥꯛ ꯆꯥꯊꯣꯛꯎꯔꯁꯤ ꯂꯥꯎ ꯀꯩꯅꯣ ꯆꯥꯅꯤꯡꯗꯦꯕ ꯉꯔꯥꯡꯁꯨ ꯆꯥꯗꯦ ꯅꯁꯥꯗꯣ ꯂꯣꯏ ꯁꯣꯛꯑꯅꯤꯌꯦ ꯂꯥꯎ 이제가 싸우러시 라오세 하고로세 쪼 그이는 마는 한dag 말 떨어이시봐 하는것이 이만 만하대 그이는 마는 한dag 떨어이시나 그이는 떨어이고 마세 아스 안가다 아들에다 ꯕꯦꯝꯃ ꯑꯩ ꯈꯪ ꯏꯆꯥꯒꯤ ꯑꯋꯥꯕꯗꯣ ꯏꯃꯥꯅ ꯈꯪꯉꯤꯅꯦ ꯕꯦꯝꯃ ꯏꯆꯥꯅꯅꯦ ꯑꯗꯨꯃꯥꯏꯅ ꯂꯩꯕꯗꯣ ꯏꯃꯥꯅ ꯌꯦꯡꯕ ꯉꯝꯗꯦꯅꯦ ꯅꯨꯄꯥꯗꯣ ꯏꯆꯥꯅꯅꯦ ꯌꯦꯡꯕ ꯅꯨꯡꯁꯤꯕ ꯑꯣꯏꯔꯕꯗꯤꯀꯣ ꯀꯅꯥꯝꯇ ꯊꯤꯡꯕ ꯉꯝꯃꯣꯏꯌꯦ ꯏꯆꯥꯁꯤꯗꯤ ꯑꯗꯨꯅꯤ ꯑꯁꯦꯡꯕ ꯅꯨꯡꯁꯤꯕ ꯍꯥꯏꯕꯗꯣ ꯅꯪ ꯆꯠꯂꯣ ꯏꯕꯦꯝꯃ ꯅꯪ ꯆꯠꯂꯣ ꯀꯣ ꯏꯕꯦꯝꯃ ꯅꯕꯨꯡꯒꯤꯗꯤꯅꯦ 이마는 야나나봐 하이겠니 난 짤로 꼬이비 엄마 이마 짤로 꼬이비 엄마 에이 짤로 기게코 이마 에이 짤로 기게코 바자 짤로 꼬이비 엄마 짤로
ꯁꯦꯝ ꯁꯥꯕ ꯄꯨꯝꯅꯃꯛ ꯂꯣꯏꯔꯕꯅꯤ ꯑꯗꯨꯁꯨ ꯏꯁꯄꯤꯁꯦꯜ ꯀꯟꯇ꯭ꯔꯦꯛꯇꯔ ꯅꯪꯒꯨꯝꯕ ꯃꯇꯤꯛ ꯆꯥꯗꯕ ꯅꯠꯇꯕ ꯃꯇꯤꯛ ꯌꯥꯝꯅ ꯆꯥꯕ ꯈꯪꯉꯦꯗꯅ ꯀꯩꯒꯤꯅꯣ ꯅꯪꯅ ꯑꯩꯔꯣ ꯂꯩꯊꯣꯏꯗꯦ ꯑꯩ ꯈꯪꯉꯦ ꯅꯪꯅ ꯏꯕꯨ ꯋꯥꯔꯧꯔꯅꯤ ꯍꯥꯏꯕ ꯁꯤꯕꯨ ꯑꯩꯒꯤ ꯏꯔꯥꯜꯂꯣ ꯑꯦ ꯃꯤ ꯌꯥꯝ ꯎꯁꯤꯠꯇꯕꯩ ꯋꯥꯅꯤꯅꯦ ꯈꯪꯅꯤꯗꯅ ꯅꯪ ꯉꯁꯤꯗꯤ ꯅꯨꯡꯉꯥꯏꯅꯤ ꯅꯪ Oi! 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 하이마, 나이코. Mangan. Ecco, Pingshu, Kinuda. Hydro. Noi anse aina kulap launina. Hojiti aina hybrid sumam manina.
ꯍꯧꯖꯤꯛꯇꯤ ꯅꯪ ꯀꯅꯥꯅ ꯀꯟꯕ ꯉꯝꯗꯣꯏꯕ ꯍꯥ ꯍꯣꯏ ꯑꯩꯅ ꯍꯥꯏꯁꯤꯅꯤ ꯅꯪ yam limne sase laune adi 타도래 엄마 laune adi ôi không có đâu không có đâu không có đâu ôi mà xí đơn tố mà siêu mà đang go này go better entro bala la oro le oro 나한텐 nang sidi khong na mang sibal lai na ha aina nangbu lehim na tharoi sidi nang lôi ra này ôi ở xí hậu rồi chalo em nè lên chalo em nè Ôi!
시간우네 아이니네 난 시리바 나보고 엉대해 kopalik silimi 사실 없이 없이 바래 아이 낭만다 포스 기술 시즌으로 아이 낭부디 야 시베니 낭나 야 미나 리디 바이데이 선생님 타도 그냥 내려봐 타도 내려봐 타도 헐 Mangan, hogolose. Kayo nang kayo sibo. Hogolo hay bine. Kayo nang kayo sibo. Mangan, hogolose. Hogolo hay bine. Tabro nang bo. Hogolo hay bine. Mangan, kayo nang kayo sibo. Mangan. Nangai masa kamu dia. Yengo. Aisyah, jatuh. Ngasih dine. Ayu wari yang lebih gini onda. Hoi. Hey, kanana no? Sidi mithaine. Hey, kanana no? Noi sai than le nu sitri ro. Hey, aise. Masiji. Ai ke thamogi pauda. Nawan zamge lai mine. Hey, kari bune ngang da. Nang le kai tana bala ro. Ai than le nu sitri ro. Cha ko lo. Hey, adumai ta okra. Nang saugal le asem. Aise. Nang ikhulang ini. Hojik leisi. Ivani kate. Kanam le berete. Se jadoo ko koy. Jadoo de kya dikhao. Mani. Ima. Cái đứa thả đu hai bên này. Oi, that's not all. So, siempre. Kena lagi. Ayo tekan dia. Lagu. Kena lagi. Lagu.
Emma, Emma lao. Emma lao, sino. Siapa? Sini pura pera ni. Jangan lupa di sini. Madam di sini. Oi! Hold on. Mama!